ꯊꯥꯏꯅ ꯃꯇꯝ ꯑꯃꯗ ꯂꯩꯍꯥꯎ ꯀꯧꯕꯤ ꯌꯥꯝꯅ ꯃꯁꯛ ꯊꯤꯕꯤ ꯅꯨꯄꯤ ꯑꯃ ꯂꯩꯔꯝꯃꯤ꯫ ꯂꯩꯍꯥꯎ ꯃꯊꯟꯇ ꯄꯣꯛꯏ, ꯀꯨꯆꯨ ꯌꯥꯝꯅ ꯃꯨꯏ꯫ ꯀꯨꯆꯨ ꯌꯥꯝꯅ ꯃꯨꯔꯕꯁꯨ ꯃꯃꯥꯅ ꯂꯩꯍꯥꯎꯒꯨꯝꯅ ꯐꯖꯩ ꯍꯥꯏꯗꯨꯅ ꯂꯩꯍꯥꯎ ꯍꯥꯏꯅ ꯊꯣꯜꯂꯤ꯫ ꯀꯅꯥ ꯑꯃꯒꯤꯗꯤ ꯋꯥꯔꯤ ꯑꯁꯤ ꯌꯥꯝꯅ ꯅꯣꯛꯅꯤꯡꯕ ꯋꯥꯔꯤꯅꯤ, ꯑꯗꯨꯕꯨ ꯂꯩꯍꯥꯎꯒꯤ ꯃꯃꯥ ꯊꯥꯁꯅꯥꯒꯤ ꯃꯃꯤꯠꯇꯗꯤ ꯃꯆꯥꯗꯒꯤ ꯍꯦꯟꯅ ꯐꯖꯕ ꯀꯅꯥ ꯑꯃꯠꯇ ꯂꯩꯇꯦ꯫ ꯂꯩꯍꯥꯎꯒꯤ ꯃꯃꯥ ꯊꯥꯁꯅꯥ ꯑꯁꯤ ꯃꯁꯛ ꯊꯤꯗꯦ, ꯑꯗꯨꯒ ꯌꯥꯝꯅ ꯀꯥ ꯍꯦꯟꯅ ꯐꯖꯕꯁꯨ ꯑꯣꯏꯗꯦ꯫ ꯃꯤꯅ ꯍꯦꯛ ꯌꯦꯡꯕꯗ ꯑꯗꯨꯝ ꯌꯦꯡꯕ ꯅꯨꯡꯉꯥꯏꯕ ꯁꯛꯇꯥ ꯍꯥꯏꯕꯗꯨꯅꯤ꯫ ꯂꯩꯍꯥꯎ ꯀꯨꯆꯨ ꯈꯔ ꯃꯨꯔꯤꯕ ꯑꯁꯤꯗꯤ ꯃꯄꯥ ꯂꯧꯕꯒꯤꯅꯤ, ꯑꯗꯨꯕꯨ ꯃꯄꯥꯗꯤ ꯅꯨꯄꯤ ꯑꯇꯣꯞꯄ ꯑꯃ ꯂꯧꯔꯒ ꯂꯩꯈ꯭ꯔꯦ꯫ ꯂꯩꯍꯥꯎꯒꯤ ꯃꯄꯥ ꯑꯁꯤ ꯌꯨꯝꯗ ꯃꯥꯒꯤ ꯅꯨꯄꯤ ꯃꯆꯥ ꯂꯩꯍꯧꯔꯤ ꯍꯥꯏꯅ ꯍꯟꯅ ꯐꯥꯎꯕ ꯌꯦꯡꯂꯛꯈꯤꯗ꯭ꯔꯦ꯫ ꯂꯩꯍꯥꯎ ꯁꯛꯇ ꯀꯨꯆꯨꯗ ꯃꯄꯥ ꯂꯧꯔꯕꯁꯨ ꯂꯤꯆꯠ ꯁꯥꯖꯠꯇꯗꯤ ꯃꯃꯥ ꯌꯥꯝꯅ ꯂꯧꯏ꯫ ꯃꯃꯥ ꯄꯤꯛꯂꯤꯉꯩꯗꯒꯤ ꯑꯁꯨꯝ ꯂꯩꯔꯛꯄꯅ ꯑꯃꯁꯨꯡ ꯃꯄꯥꯅ ꯃꯥꯒꯤ ꯃꯐꯝꯗꯒꯤ ꯂꯥꯞꯅ ꯂꯩꯈꯤꯕ ꯑꯁꯤꯅ ꯂꯩꯍꯥꯎ ꯊꯃꯣꯏꯗꯁꯨ ꯃꯃꯥꯕꯨꯅ ꯍꯦꯟꯅ ꯂꯨꯝꯅ ꯂꯧꯏ꯫ ꯂꯩꯍꯥꯎ ꯑꯁꯤ ꯃꯁꯨꯡ ꯃꯃꯥꯟꯅꯕꯤ ꯂꯩꯁꯥꯕꯤꯁꯤꯡꯒꯤ ꯃꯅꯥꯛꯇ ꯆꯪꯂꯨꯕ ꯃꯇꯝꯗꯗꯤ ꯃꯍꯥꯛ ꯌꯥꯝꯅ ꯃꯨꯔꯤ꯫ ꯃꯁꯥꯒꯤ ꯀꯥ ꯍꯦꯟꯅ ꯆꯝꯕ ꯍꯥꯏꯒꯗ꯭ꯔꯥ, ꯀꯦꯔ ꯃꯧꯔꯒ ꯂꯩꯕ ꯑꯁꯤꯁꯨ ꯃꯍꯥꯛ ꯀꯌꯥ ꯂꯩꯇꯦ꯫ ꯑꯌꯥꯝꯕ ꯃꯇꯝꯗ ꯃꯃꯥꯒꯤ ꯃꯇꯦꯡ ꯄꯥꯡꯂꯒ ꯂꯩꯈꯣꯝ ꯂꯩꯅꯥꯡ ꯃꯔꯛꯇ ꯊꯕꯛ ꯁꯨꯔꯒ ꯂꯩ꯫ ꯑꯁꯨꯝꯅ ꯊꯕꯛ ꯁꯨꯔꯒ ꯃꯇꯝ ꯄꯨꯝꯕꯗ ꯂꯩꯕꯅ ꯀꯦꯕ ꯂꯥꯡꯕꯒꯤ ꯃꯇꯝꯁꯨ ꯃꯉꯣꯟꯗ ꯂꯩꯇꯦ꯫ ꯑꯗꯨꯅ ꯂꯩꯍꯥꯎ ꯃꯃꯥꯟꯅꯕꯤꯁꯤꯡꯒ ꯌꯥꯝꯅ ꯄꯨꯟꯗꯦ꯫ ꯂꯩꯍꯥꯎ ꯑꯁꯤ ꯋꯥ ꯉꯥꯡꯕ ꯌꯥꯝꯅ ꯍꯩ꯫ ꯃꯤ ꯀꯧꯕꯗ ꯅꯝꯍꯥꯏ ꯍꯥꯏꯕ ꯃꯃꯥꯅ ꯌꯥꯗꯦ ꯍꯥꯏꯗꯨꯅ ꯇꯥꯗ, ꯃꯥꯃ, ꯏꯅꯦ ꯑꯁꯤꯅꯆꯤꯡꯕ ꯀꯧꯏ꯫ ꯀꯧꯕ ꯃꯇꯝꯗ ꯃꯤꯗꯨꯒꯤ ꯃꯤꯡꯁꯨ ꯊꯦꯠꯇꯦ꯫ ꯃꯥꯒꯤ ꯑꯁꯤꯒꯨꯝꯕ ꯋꯥꯉꯥꯡ ꯁꯉꯥꯡ ꯐꯖꯕ, ꯋꯥꯍꯩ ꯋꯥꯇꯥ ꯅꯨꯡꯁꯤꯕ ꯑꯁꯤꯅꯁꯨ ꯃꯤꯅ ꯃꯥꯕꯨ ꯍꯦꯟꯅ ꯅꯨꯡꯁꯤꯅꯕ ꯃꯆꯥꯛ ꯑꯣꯏ꯫ ꯃꯥꯕꯨ ꯀꯟꯅ ꯅꯨꯡꯁꯤꯗ꯭ꯔꯤꯕ ꯑꯁꯤ ꯂꯩꯀꯥꯏꯒꯤ ꯃꯁꯥ ꯅꯥꯟꯕꯤ, ꯃꯁꯛ ꯃꯇꯧ ꯐꯖꯕꯤ ꯂꯩꯁꯥꯕꯤ ꯈꯔꯅꯤ꯫ ꯃꯈꯣꯏꯗꯤ ꯃꯁꯛ ꯃꯇꯧ ꯌꯥꯝꯅ ꯐꯖꯩ, ꯐꯤꯕꯝ ꯃꯨꯔꯇꯤ ꯅꯨꯄꯤ ꯑꯃ ꯑꯣꯏꯕꯒꯤ ꯇꯅꯧ ꯇꯅꯧꯕ ꯐꯤꯕꯝ ꯃꯨꯔꯇꯤ ꯉꯥꯛꯇꯅꯤ꯫ ꯃꯈꯣꯏꯅ ꯂꯩꯍꯥꯎꯕꯨ ꯎꯁꯤꯠꯇꯦ, ꯃꯁꯛ ꯊꯤ, ꯑꯃꯣꯠꯄ ꯃꯤꯅꯤ ꯍꯥꯏꯗꯨꯅ ꯊꯧꯁꯥꯕꯤꯗꯦ꯫ ꯃꯈꯣꯏꯒꯤ ꯈ꯭ꯋꯥꯏꯗꯒꯤ ꯅꯨꯡꯁꯤꯗ꯭ꯔꯤꯕꯒꯤ ꯃꯔꯝ ꯑꯁꯤꯅ ꯑꯍꯜ ꯂꯃꯟꯅ ꯃꯈꯣꯏꯗ ꯉꯥꯡꯂꯛꯄ ꯃꯇꯝꯗ ꯂꯩꯍꯥꯎ ꯐꯩ ꯍꯥꯏꯗꯨꯅ ꯊꯥꯒꯠꯂꯒ ꯉꯥꯡꯂꯛꯄ ꯑꯁꯤꯅꯤ꯫ ꯑꯁꯨꯝꯅ ꯆꯥꯡꯗꯝꯅꯔꯛꯄ ꯑꯁꯤꯅ ꯃꯈꯣꯏꯅ ꯂꯩꯍꯥꯎꯕꯨ ꯍꯦꯟꯅ ꯅꯨꯡꯁꯤꯗꯅꯕ ꯃꯆꯥꯛ ꯑꯣꯏꯔꯤ꯫ "ꯃꯤꯒꯤ ꯃꯆꯥꯗꯤ ꯀꯌꯥꯗ ꯐꯔꯦ꯫ ꯃꯃꯥꯒꯤ ꯃꯇꯦꯡ ꯄꯥꯡꯕꯗ ꯑꯌꯨꯛ ꯍꯥꯏꯕ ꯂꯩꯇꯦ, ꯅꯨꯃꯤꯗꯥꯡ ꯍꯥꯏꯕ ꯂꯩꯇꯦ꯫ ꯅꯣꯏꯗꯧꯅ ꯀꯦꯗꯅ ꯂꯥꯡꯗꯅ ꯃꯇꯝꯁꯨ ꯃꯥꯡꯍꯟꯗꯦ꯫ ꯏꯁ, ꯐꯈ꯭ꯔꯦ, ꯐꯈ꯭ꯔꯦ ꯃꯤꯒꯤ ꯃꯆꯥꯗꯤ꯫ ꯅꯣꯏꯁꯤꯅ ꯀꯃꯥꯏꯅ ꯇꯧꯕꯅꯣ? ꯋꯥꯉꯥꯡ ꯁꯉꯥꯡꯅ ꯃꯔꯣꯜ ꯑꯃ ꯊꯤꯔꯤꯕ, ꯍꯥꯏꯕ ꯉꯥꯡꯕꯁꯨ ꯇꯥꯗꯦ꯫ ꯑꯁꯨꯛ ꯋꯥꯅ ꯊꯕꯛ ꯍꯣꯠꯅꯔꯤꯕ ꯅꯃꯥ ꯑꯁꯤꯒꯤ ꯃꯇꯦꯡ ꯄꯥꯡꯒꯦꯁꯨ ꯅꯣꯡꯃꯇ ꯈꯟꯗꯦ꯫ ꯅꯣꯏꯅ ꯁꯤꯗꯩꯁꯤꯗ ꯍꯩꯕꯤ ꯇꯩꯗꯅ, ꯆꯦꯡꯍꯤ ꯂꯨꯖꯗꯅ, ꯆꯍꯤꯗꯤ ꯁꯨꯗꯅ ꯂꯩꯁꯥꯕꯤ ꯐꯥꯅꯤꯡꯂꯤꯕ꯫ ꯍꯩ, ꯌꯦꯡꯉꯨ, ꯃꯤꯒꯤ ꯃꯆꯥ ꯂꯩꯍꯥꯎꯗꯣ ꯌꯦꯡꯉꯨ꯫ ꯅꯣꯏꯒꯅꯦ ꯅꯨꯃꯤꯠ ꯅꯤꯅꯤ ꯈꯛꯇꯅꯤ ꯈꯦꯠꯅꯕ꯫ ꯃꯤꯒꯤꯗꯤ ꯃꯆꯥꯗꯤ ꯊꯕꯛ ꯂꯣꯏꯅ ꯍꯩ, ꯒ꯭ꯌꯥꯟꯁꯨ ꯌꯥꯝꯅ ꯇꯥꯏ꯫ ꯂꯩꯍꯥꯎꯁꯦ, ꯑꯁꯦ, ꯃꯤꯒꯤ ꯃꯇꯧ ꯇꯝꯃꯨꯀꯣ, ꯑꯁꯤꯒꯤ ꯃꯇꯧ ꯇꯝꯃꯨ꯫ ꯅꯣꯏꯁꯤꯅ ꯍꯥꯏꯕ ꯉꯥꯡꯕꯁꯨ ꯂꯧꯗꯦ꯫ ꯀꯔꯝ ꯊꯣꯛꯇꯣꯏꯅꯣ ꯅꯣꯏꯕꯣ?" ꯑꯁꯨꯝꯅ ꯃꯇꯧ ꯇꯝꯃꯨ ꯍꯥꯏꯔꯛꯄ ꯑꯁꯤꯅꯤ ꯃꯈꯣꯏꯅ ꯈ꯭ꯋꯥꯏꯗꯒꯤ ꯁꯥꯎꯅꯤꯡꯂꯤꯕ ꯑꯁꯤ꯫ ꯃꯈꯣꯏꯅ ꯂꯩꯍꯥꯎꯗ ꯍꯦꯟꯖꯤꯟꯕ ꯉꯝꯕꯗꯤ ꯅꯠꯇꯦ꯫ ꯃꯤꯉꯣꯟꯗ ꯅꯣꯟꯖꯔꯤ ꯃꯇꯤꯛ ꯃꯤꯅꯁꯨ ꯍꯦꯟꯖꯤꯟꯕꯁꯨ ꯌꯥꯗꯕ ꯂꯩꯍꯥꯎꯅꯤ꯫ ꯃꯉꯣꯟꯗ ꯃꯤꯅ ꯃꯥꯒꯤ ꯃꯔꯝꯗ ꯐꯠꯇꯕ ꯋꯥ, ꯃꯤꯋꯥ ꯉꯥꯡꯕꯗ ꯍꯟꯅ ꯌꯦꯡꯕꯤꯕ ꯅꯠꯇꯦ꯫ ꯑꯗꯨꯕꯨ ꯍꯦꯟꯗ ꯍꯦꯟꯖꯤꯜꯂꯛꯑꯗꯤ ꯌꯥꯗꯦ ꯍꯥꯏꯕ ꯈꯪꯍꯟꯗꯧꯔꯤꯕꯅꯤ꯫ ꯃꯌꯥꯝꯁꯦ ꯃꯍꯥꯛꯅ ꯎꯁꯤꯜꯂꯨꯕ ꯊꯣꯛꯂꯕ ꯃꯍꯥꯛ ꯁꯣꯏꯗꯅ ꯏꯀꯥꯏꯒꯅꯤ꯫ ꯃꯍꯥꯛꯅ ꯃꯁꯛ ꯊꯤꯔꯝꯕꯁꯤꯒꯤꯗꯃꯛꯁꯨ ꯌꯥꯝꯅ ꯀꯞꯂꯝꯒꯅꯤ꯫ ꯃꯃꯥꯒꯤ ꯃꯇꯦꯡ ꯄꯥꯡꯗꯨꯅ ꯅꯨꯡꯉꯥꯏꯕ ꯄꯨꯟꯁꯤ ꯃꯍꯤꯡ ꯑꯁꯤꯁꯨ ꯍꯤꯡꯂꯝꯂꯣꯏ꯫ ꯑꯁꯨꯝꯅ ꯃꯍꯥꯛꯅ ꯋꯥꯈꯜ ꯆꯥꯎꯊꯣꯛꯅ ꯂꯩꯕ ꯑꯁꯤꯅ ꯃꯥꯒꯤꯁꯨ ꯅꯨꯡꯉꯥꯏꯕ ꯑꯃ ꯑꯣꯏꯔꯤꯕꯅꯤ꯫ ꯏꯁꯣꯔꯁꯤꯁꯨ ꯍꯩꯅ ꯁꯤꯜꯂꯤ꯫ ꯃꯔꯨꯞ ꯌꯥꯝꯅ ꯂꯩꯖꯗꯕ ꯂꯩꯍꯥꯎꯒꯤ ꯄꯤꯛꯂꯤꯉꯩꯗꯒꯤ ꯇꯤꯟꯅꯔꯛꯄ ꯌꯥꯝꯅ ꯂꯨꯅ ꯄꯨꯟꯖꯕ ꯃꯥꯒ ꯅꯤꯇꯤ ꯅꯤꯌꯣꯝ ꯍꯥꯏꯐꯦꯠ ꯃꯥꯟꯅꯕ ꯃꯔꯨꯞ ꯑꯅꯤ ꯂꯩ꯫ ꯑꯃꯅ ꯊꯥꯖ ꯀꯧꯏ, ꯑꯗꯨꯒ ꯑꯃꯅ ꯆꯥꯎꯕ ꯀꯧꯏ꯫ ꯊꯥꯖ ꯑꯃꯗꯤ ꯆꯥꯎꯕ ꯑꯁꯤ ꯃꯄꯥ ꯃꯄꯥ ꯃꯆꯤꯟ ꯃꯅꯥꯎꯅꯤ, ꯑꯗꯨꯕꯨ ꯆꯍꯤ ꯂꯦꯡꯒꯥ ꯑꯣꯏꯕꯅ ꯃꯃꯥꯟꯅꯕꯤꯒꯨꯝꯅ ꯄꯨꯜꯂꯤ꯫ ꯃꯈꯣꯏꯁꯨ ꯂꯩꯍꯥꯎꯒ ꯍꯥꯏꯐꯦꯠ ꯃꯥꯟꯅꯩ, ꯑꯗꯨꯕꯨ ꯏꯃꯨꯡꯒꯤ ꯐꯤꯕꯝꯗꯗꯤ ꯂꯩꯍꯥꯎꯒꯤ ꯏꯃꯨꯡꯗꯒꯤ ꯃꯈꯣꯏꯅ ꯈꯔ ꯁꯥꯐꯩ꯫ ꯃꯃꯥ ꯃꯄꯥ ꯁꯨꯅ ꯂꯩ ꯑꯃꯗꯤ ꯃꯃꯥ ꯃꯄꯥꯅ ꯃꯈꯣꯏꯒꯤꯗꯃꯛ ꯄꯥꯝꯕꯣꯝ ꯇꯤꯡꯅ ꯍꯣꯠꯅꯔꯤ꯫ ꯃꯈꯣꯏꯁꯨ ꯑꯉꯝꯕ ꯃꯇꯦꯡ ꯄꯥꯡꯁꯤꯜꯂꯤ꯫ ꯂꯧ ꯃꯇꯝꯅꯤ꯫ ꯂꯧꯃꯤꯁꯤꯡꯒꯤ ꯑꯣꯏꯅꯗꯤ ꯊꯕꯛ ꯈ꯭ꯋꯥꯏꯗꯒꯤ ꯆꯤꯟꯕ ꯃꯇꯝꯅꯤ꯫ ꯐꯧ ꯍꯨꯟꯕ ꯃꯇꯝꯗꯤ ꯂꯣꯏꯅꯈ꯭ꯔꯦ꯫ ꯐꯧ ꯍꯧꯕꯅ ꯍꯧꯕ, ꯁꯤꯕꯅ ꯁꯤꯕ, ꯂꯧ ꯁꯤꯕꯁꯤꯡꯅ ꯃꯤꯒꯤ ꯂꯧꯍꯣꯡ ꯂꯩꯔꯒ ꯃꯈꯣꯏ ꯂꯧꯗ ꯑꯃꯨꯛ ꯂꯤꯡꯁꯤꯟꯕ ꯃꯇꯝꯅꯤ꯫ ꯂꯩꯍꯥꯎꯁꯨ ꯂꯧ ꯀꯨꯝꯕ ꯌꯥꯎꯔꯤ꯫ ꯃꯈꯣꯏꯒꯤ ꯑꯣꯏꯅꯗꯤ ꯂꯧ ꯂꯩꯇꯦ꯫ ꯃꯁꯥꯒꯤ ꯁꯦꯜ ꯈꯔ ꯇꯥꯟꯅꯕ ꯍꯥꯏꯗꯨꯅ ꯃꯤꯒꯤ ꯈꯨꯂꯪ ꯆꯠꯄꯅꯤ꯫ ꯉꯁꯤ ꯑꯁꯤ ꯁꯦꯜ ꯌꯥꯝꯅ ꯄꯥꯏꯕ ꯈꯨꯔꯥ ꯁꯅꯥꯍꯜꯒꯤ ꯂꯧ ꯁꯦꯝꯕꯅꯤ꯫ ꯂꯧꯗꯨ ꯃꯤ ꯌꯥꯝꯅ ꯊꯥꯗꯗꯦ, ꯃꯈꯣꯏ ꯑꯍꯨꯝ ꯈꯛꯇꯅꯤ ꯊꯕꯛ ꯁꯨꯔꯤꯕ ꯑꯗꯣ꯫ ꯂꯩꯍꯥꯎ, ꯃꯥꯒꯤ ꯃꯃꯥ ꯊꯥꯁꯅꯥ ꯑꯃꯗꯤ ꯑꯇꯣꯞꯄ ꯊꯥꯁꯅꯥꯒꯤ ꯃꯔꯨꯞ ꯑꯣꯏꯕꯤ ꯅꯨꯄꯤ ꯑꯃꯒꯅꯤ꯫ ꯃꯣꯏ ꯑꯅꯤꯗꯨꯗꯤ ꯋꯥꯔꯤ ꯀꯟꯅ ꯅꯨꯡꯉꯥꯏꯔꯤ꯫ ꯂꯩꯍꯥꯎ ꯃꯊꯟꯇ ꯊꯕꯛ ꯁꯨꯔꯤ꯫ ꯃꯈꯣꯏꯒꯤ ꯋꯥꯔꯤ ꯑꯗꯨꯁꯨ ꯌꯥꯎꯔꯨꯗꯦ, ꯇꯥꯕꯗꯤ ꯑꯗꯨꯝ ꯇꯥꯏ꯫ ꯇꯟꯖꯥ ꯑꯗꯨꯗ ꯆꯥꯎꯕꯒ ꯊꯥꯖꯒ ꯃꯈꯣꯏꯅ ꯊꯕꯛ ꯁꯨꯔꯤꯕ ꯑꯗꯣꯝꯗ ꯂꯥꯛꯏ, ꯑꯗꯨꯒ ꯊꯕꯛ ꯁꯨꯔꯤꯕ ꯃꯌꯥꯝ ꯑꯗꯨ ꯇꯥꯅꯕ ꯍꯥꯏꯔꯛꯏ꯫ ꯈꯔ ꯀꯥꯔꯟ ꯇꯥꯒꯟꯕ ꯊꯥꯖꯅ ꯍꯦꯛꯇ ꯀꯟꯅ ꯂꯥꯎꯔꯛꯏ, "ꯍꯣ, ꯏꯅꯦ ꯏꯟꯗꯣꯟ, ꯈꯨꯔꯥ, ꯃꯥꯃ, ꯇꯥꯗ ꯂꯩꯁꯥꯕꯤ ꯄꯥꯈꯪ ꯄꯨꯝꯅꯃꯛ ꯆꯥꯅꯕ ꯄꯨꯔꯛꯑꯦ꯫ ꯍꯥꯟꯅ ꯑꯃꯨꯛꯇ ꯆꯥꯔꯒ ꯊꯕꯛ ꯑꯃꯨꯛ ꯁꯨꯕꯤꯌꯣ, ꯅꯠꯇ꯭ꯔꯕꯗꯤ ꯂꯧꯕꯨꯛ ꯃꯌꯥꯏꯗ ꯑꯃꯨꯛ ꯂꯦꯛꯊꯔꯛꯇꯣꯏꯅꯤ꯫" ꯃꯥꯒꯤ ꯋꯥꯗꯨꯗ ꯆꯥꯎꯕꯅ ꯍꯥꯏꯔꯛꯏ, "ꯃꯤ ꯀꯧꯔꯤꯅꯦꯅ ꯈꯨꯀꯧ ꯂꯨꯗꯦꯅꯦ꯫ ꯂꯧꯕꯨꯛꯇ ꯂꯩꯔꯤꯕ ꯃꯌꯥꯝꯁꯦ ꯂꯥꯛꯁꯤꯜꯂꯗꯤ ꯅꯪ ꯕꯦꯔꯥ ꯀꯥꯔꯣꯏꯗ꯭ꯔꯣ?" "ꯍꯦꯔꯥ, ꯃꯣꯏ ꯀꯧꯕꯁꯨ ꯅꯠꯇꯅ ꯂꯥꯛꯁꯨ ꯂꯥꯛꯑꯣꯏ꯫" ꯑꯁꯤ ꯍꯥꯏꯔꯒ ꯃꯥꯁꯨ ꯐꯝꯊꯗꯨꯅ ꯂꯥꯅ ꯌꯣꯝꯁꯤꯜꯂꯒ ꯉꯥꯜꯂꯒ ꯁꯦꯝꯕ ꯆꯥꯛꯍꯥꯎ ꯑꯉꯥꯟꯕ ꯑꯗꯨ ꯆꯥꯕ ꯌꯥꯟꯅꯕ ꯃꯑꯣꯡꯗ ꯁꯦꯝꯂꯒ ꯊꯝꯃꯤ꯫ ꯃꯧ ꯑꯅꯤꯗꯨꯁꯨ ꯋꯥꯔꯤ ꯁꯥꯔ ꯁꯥꯔꯒ ꯂꯥꯛꯏ, ꯑꯗꯨꯒ ꯂꯧꯔꯤ ꯑꯗꯨꯗ ꯐꯝꯂꯒ ꯁꯣꯔ ꯍꯣꯟꯗꯣꯛꯂꯒ ꯂꯩ꯫ ꯊꯥꯁꯅꯥꯅ, "ꯏꯁ, ꯈ꯭ꯋꯥꯡꯒꯁꯦ ꯂꯣꯏꯅ ꯅꯥꯔꯦ ꯇꯧꯔꯤꯁꯦ꯫ ꯁꯤꯁꯨ ꯄꯨꯟꯁꯤꯒꯤ ꯃꯊꯦꯜꯅꯤꯅꯦ ꯇꯧꯔꯤꯁꯦ꯫" ꯅꯨꯄꯤ ꯑꯃꯗꯨ ꯂꯩꯍꯥꯎꯅ ꯊꯕꯛ ꯁꯨꯝ ꯇꯧꯔꯒ ꯂꯩꯕ ꯑꯗꯨꯗ ꯂꯩꯍꯥꯎ ꯇꯥꯅꯕ ꯂꯥꯎꯔꯛꯏ, "ꯍꯩꯃꯥ, ꯂꯩꯍꯥꯎ, ꯂꯥꯛꯎꯅꯦ ꯅꯪꯕꯣ, ꯉꯥꯏꯍꯥꯛ ꯄꯣꯊꯥꯔꯨ ꯂꯥꯎꯅꯦ, ꯑꯗꯨꯒ ꯑꯃꯨꯛ ꯂꯣꯏꯁꯤꯟꯁꯤ꯫" ꯊꯥꯖ ꯑꯃꯨꯛ ꯂꯥꯎꯔꯛꯏ, "ꯍꯣ, ꯊꯕꯛ ꯐꯕꯤ ꯏꯕꯦꯝꯃ, ꯊꯕꯛꯇꯣ ꯀꯟꯅ ꯇꯧꯕꯤꯌꯨ꯫ ꯅꯅꯥꯏꯅ ꯁꯤꯟꯖꯔꯛꯏꯕ ꯆꯥꯅ ꯊꯛꯅꯕ ꯃꯌꯥꯝꯁꯦ ꯑꯃꯨꯛꯇ ꯍꯥꯟꯅ ꯍꯥꯕꯤꯔꯣ ꯂꯥꯛꯑꯣ꯫" ꯊꯥꯖꯒꯤ ꯋꯥꯗꯨꯗ ꯂꯩꯍꯥꯎꯁꯨ ꯊꯕꯛ ꯇꯧꯔꯝꯕ ꯑꯗꯨ ꯂꯦꯞꯂꯒ ꯃꯈꯣꯏꯅ ꯂꯩꯔꯤꯕ ꯑꯗꯣꯝꯗ ꯂꯥꯛꯅ ꯂꯥꯛꯅ ꯁꯣꯜꯂꯤ꯫ "ꯊꯥꯖ ꯏꯕꯦꯝꯃ, ꯊꯧꯒꯜꯂꯣꯟꯅꯦꯅ ꯇꯨꯝꯅꯤꯡꯕ ꯑꯃ ꯏꯋꯥꯠ ꯋꯥꯠꯂꯤ꯫ ꯃꯍꯥꯛꯁꯨ ꯂꯥꯛꯇꯨꯅ ꯊꯥꯖ ꯆꯥꯎꯕꯒꯒꯤ ꯃꯅꯥꯛꯇ ꯐꯝꯃꯤ꯫ ꯆꯥꯎꯕ ꯊꯥꯖꯒꯅ ꯆꯥꯅꯕꯗꯨ ꯃꯈꯣꯏꯅ ꯄꯤꯔꯛꯏ꯫ ꯊꯥꯁꯅꯥ ꯆꯥꯅꯕꯗꯨ ꯆꯥꯔꯒ ꯍꯥꯏꯔꯛꯏ, "ꯀꯗꯥꯏꯗꯒꯤꯅꯣ ꯅꯈꯣꯏ ꯑꯅꯤꯅ ꯁꯤꯕꯨ ꯇꯧꯔꯛꯏꯕꯁꯤꯕꯣ?" ꯆꯥꯎꯕꯅ, "ꯅꯠꯇꯦꯗ, ꯕꯥꯆꯧ ꯁꯅꯥꯍꯜꯅ ꯊꯤꯟꯗꯒꯦ ꯇꯧꯔꯝꯕ, ꯑꯩꯈꯣꯏꯁꯨ ꯆꯠꯇꯣꯏꯅꯦ ꯍꯥꯏꯕ, ꯑꯗꯨꯗ ꯑꯩꯈꯣꯏ ꯑꯣꯏꯅ ꯄꯨꯈ꯭ꯔꯣꯔꯥꯅ ꯄꯨꯔꯛꯄꯅꯤ꯫" ꯊꯥꯖꯅ ꯃꯔꯛ ꯊꯠꯂꯒ ꯐꯠ ꯍꯥꯏꯔꯛꯏ, "ꯃꯆꯤꯟ ꯊꯤꯔꯤꯅꯦ, ꯑꯩꯈꯣꯏꯅ ꯋꯥꯅ ꯁꯦꯝꯂꯒ ꯄꯨꯔꯛꯏꯅꯦ꯫ ꯀꯅꯥꯒꯤ ꯃꯥꯒꯤ ꯁꯅꯥꯍꯜ ꯍꯥꯏꯕ ꯂꯤꯛꯃꯟꯗꯅ ꯂꯤꯛ ꯃꯄꯥꯛ ꯃꯄꯥꯛ ꯁꯤꯕꯗꯨꯅ ꯁꯤ ꯄꯤꯔꯛꯄ ꯍꯧꯅꯗꯦ꯫ ꯊꯥꯖꯔꯨꯅꯨ ꯃꯥꯅ ꯍꯥꯏꯔꯤꯁꯦ꯫" ꯅꯨꯄꯤ ꯑꯃꯗꯨꯅ ꯑꯃꯨꯛ ꯍꯥꯏꯔꯛꯏ, "ꯊꯥꯁꯅꯥ, ꯁꯠ ꯁꯠ ꯆꯥꯁꯤꯜꯂꯨ, ꯊꯕꯛ ꯊꯨꯅ ꯂꯣꯏꯁꯤꯟꯁꯤ꯫ ꯂꯣꯏꯕꯕꯨꯗꯤ ꯂꯣꯏꯗꯧꯔꯦ, ꯃꯤꯁꯦ ꯈꯔ ꯍꯦꯟꯅ ꯊꯥꯗꯔꯗꯤ ꯅꯨꯡꯉꯥꯏꯗꯧꯅꯤ꯫ ꯂꯩꯍꯥꯎ, ꯅꯪꯕꯨ ꯃꯣꯏꯒ ꯀꯥꯈ꯭ꯔꯒꯦꯔꯣ? ꯀꯥꯍꯧꯔꯣ꯫ ꯊꯕꯛꯁꯦ ꯑꯩꯈꯣꯏ ꯑꯗꯨꯝ ꯂꯣꯏꯁꯤꯜꯂꯛꯑꯒꯦ꯫ ꯅꯪ ꯌꯨꯝꯗ ꯍꯥꯟꯅ ꯀꯥꯒꯦꯁꯨ ꯀꯥꯔꯝꯃꯣ꯫" "ꯌꯥꯅꯤꯗ ꯃꯕꯣꯛ, ꯑꯗꯨꯝ ꯂꯣꯏꯁꯤꯜꯂꯒ ꯀꯥꯃꯤꯟꯅꯔꯁꯤ꯫ ꯂꯣꯏꯁꯨ ꯂꯣꯏꯗꯧꯔꯕ ꯑꯁꯤꯕꯨ꯫" ꯉꯥꯏꯍꯥꯛ ꯄꯣꯊꯥꯔꯒ ꯃꯈꯣꯏꯁꯨ ꯑꯃꯨꯛ ꯊꯕꯛ ꯁꯨꯕ ꯍꯧꯔꯤ꯫ ꯊꯕꯛꯇꯨ ꯂꯩꯍꯥꯎꯁꯨ ꯌꯥꯎꯔꯤ꯫ ꯆꯥꯎꯕ ꯊꯥꯖꯒꯁꯨ ꯂꯩꯈꯣꯝꯗꯗꯤ ꯀꯨꯝꯗꯦ, ꯑꯗꯨꯕꯨ ꯃꯈꯣꯏꯁꯨ ꯂꯩꯍꯥꯎ ꯉꯥꯏꯔꯒ ꯑꯗꯨꯝ ꯂꯩꯔꯤ꯫ ꯊꯕꯛ ꯂꯣꯏꯗꯧꯕ ꯈꯖꯤꯛꯈꯛ ꯉꯥꯏꯔꯕ ꯃꯇꯝ ꯑꯗꯨꯗ ꯂꯩꯍꯥꯎ ꯍꯥꯟꯅ ꯀꯥꯔꯣ ꯍꯥꯏꯅ ꯍꯥꯏꯔꯛꯏ꯫ ꯂꯩꯍꯥꯎ ꯊꯕꯛ ꯑꯗꯣ ꯈꯖꯤꯛꯈꯛ ꯉꯥꯏꯔꯤ, ꯃꯈꯣꯏ ꯑꯅꯤꯅ ꯂꯣꯏꯁꯤꯟꯕꯗ ꯀꯨꯏꯅ ꯆꯪꯂꯔꯣꯏ ꯈꯜꯂꯕ ꯃꯇꯝ ꯑꯗꯨꯗ ꯃꯥꯒꯤ ꯃꯔꯨꯞ ꯑꯅꯤꯗꯨꯒ ꯄꯨꯟꯅ ꯌꯨꯝꯂꯣꯝꯗ ꯀꯥꯔꯛꯏ꯫ ꯈꯔ ꯉꯜꯂꯤ ꯀꯥꯔꯛꯄ ꯑꯗꯣ ꯆꯤꯡꯌꯥꯗ ꯅꯨꯃꯤꯠ ꯈꯔ ꯈꯔ ꯂꯩꯔꯤ, ꯑꯗꯨꯕꯨ ꯅꯨꯃꯤꯠ ꯑꯗꯣ ꯆꯪꯒꯗꯕ ꯇꯪꯈꯥꯏ ꯑꯃꯔꯣꯝ ꯈꯛꯇ ꯉꯥꯏꯔꯤ꯫ ꯃꯈꯣꯏꯅ ꯑꯁꯨꯝ ꯂꯥꯛꯄꯗ ꯂꯩꯍꯥꯎꯒ ꯀꯥ ꯍꯦꯟꯅ ꯌꯦꯛꯄ ꯃꯁꯛ ꯃꯇꯧ ꯐꯖꯕꯤ ꯂꯩꯁꯥꯕꯤ ꯀꯥꯡꯕꯨ ꯑꯗꯨꯁꯨ ꯂꯩꯔꯝꯃꯤ꯫ ꯃꯈꯣꯏꯒꯤ ꯀꯥꯡꯕꯨ ꯑꯁꯤꯗꯤ ꯃꯈꯣꯏ ꯃꯔꯤ ꯁꯨꯏ꯫ ꯃꯈꯣꯏ ꯂꯩꯍꯥꯎꯅ ꯂꯥꯛꯄ ꯑꯗꯨꯗ ꯃꯃꯤꯠ ꯑꯗꯣ ꯐꯩꯔꯦꯡ ꯇꯨꯔꯦꯡ ꯌꯦꯡꯕ ꯍꯧꯔꯕꯅꯤ꯫ ꯑꯗꯨ ꯃꯋꯥ ꯂꯧꯕꯤꯕ ꯂꯩꯍꯥꯎ ꯅꯠꯇꯦ, ꯃꯈꯣꯏꯗ ꯍꯟꯅ ꯐꯥꯎꯕ ꯌꯦꯡꯗꯦ, ꯃꯥꯒꯤ ꯆꯠꯐꯝ ꯊꯣꯛꯄ ꯑꯗꯨꯝ ꯆꯠꯂꯤ꯫ ꯆꯥꯎꯕ ꯑꯃꯗꯤ ꯊꯥꯖꯗꯨ ꯈꯪꯉꯤ꯫ ꯃꯆꯤꯟ ꯈꯔ ꯌꯥꯡꯕ ꯊꯥꯖꯅ ꯃꯈꯣꯜ ꯈꯔ ꯀꯜꯂꯞꯅ ꯍꯥꯏꯔꯛꯏ, "ꯅꯨꯃꯤꯠ ꯃꯌꯨꯝ ꯆꯪꯂꯝꯗꯥꯏꯒꯤ ꯑꯃꯦꯡꯕ ꯁꯅꯥ ꯃꯆꯨꯅ ꯏꯁꯥꯗ ꯐꯨꯕꯁꯤꯗꯤ ꯏꯁꯥ ꯄꯨꯝꯕ ꯁꯅꯥ ꯁꯤꯕ ꯌꯥꯕꯒꯤ ꯐꯤꯕꯝ ꯑꯃ ꯂꯥꯛꯑꯀꯥꯟꯁꯤꯗ ꯁꯅꯥ ꯃꯆꯨ ꯃꯛꯁꯤꯟꯍꯟꯕ ꯃꯤ ꯈꯔ ꯂꯥꯛꯑꯦꯅ ꯇꯧꯔꯤꯁꯦ꯫" ꯃꯥꯅ ꯍꯥꯏꯔꯤꯕ ꯑꯗꯨ ꯍꯥꯟꯅ ꯂꯩꯔꯝꯕ ꯃꯈꯣꯏ ꯃꯔꯤ ꯑꯗꯨꯁꯨ ꯇꯥꯔꯝꯒꯅꯤ꯫ ꯊꯥꯖꯅ ꯍꯥꯏꯔꯤꯕ ꯑꯗꯨ ꯄꯥꯟꯕ ꯌꯥꯎꯔ ꯃꯥꯜꯂꯦ꯫ ꯑꯃꯅ ꯐꯠ ꯊꯥꯖꯗ ꯑꯣꯟꯁꯤꯜꯂꯒ ꯍꯥꯏꯔꯛꯏ, "ꯊꯥꯖ, ꯅꯪꯅ ꯍꯥꯏꯔꯤꯗꯣ ꯀꯅꯥꯗꯅꯣ?" ꯑꯍꯨꯝꯗꯣ ꯑꯣꯟꯁꯤꯟꯅꯕ ꯇꯟꯗꯅ ꯑꯗꯨꯝ ꯆꯠꯂꯤ꯫ ꯑꯗꯨꯕꯨ ꯊꯥꯖ ꯃꯆꯤꯟꯗꯗꯤ ꯑꯗꯨꯝ ꯈꯨꯝꯃꯤ, "ꯅꯉꯣꯟꯗ ꯅꯠꯇꯦ ꯏꯕꯦꯝꯃ, ꯄꯜꯂꯤ ꯍꯥꯏꯗꯅ ꯅꯉꯣꯟꯗ ꯍꯦꯛꯇ ꯑꯣꯏꯗꯧ ꯅꯠꯇꯦ꯫" ꯑꯁꯤ ꯍꯥꯏꯔꯝꯂꯒ ꯃꯈꯣꯏ ꯑꯍꯨꯝ ꯑꯗꯨ ꯆꯠꯈ꯭ꯔꯦ꯫ ꯂꯩꯍꯧꯔꯤꯕ ꯃꯈꯣꯏ ꯃꯔꯤ ꯑꯗꯨ ꯑꯃꯅ ꯑꯃꯗ ꯑꯣꯟꯁꯤꯟꯅꯔꯒ ꯋꯥꯔꯤ ꯁꯥꯟꯅꯔꯤ꯫ "ꯇꯧꯔꯤꯁꯤ ꯌꯦꯡꯉꯨ, ꯀꯨꯆꯨ ꯑꯁꯤꯒ꯫ ꯅꯨꯡꯁꯥ ꯃꯔꯛꯇ ꯂꯩꯕꯁꯤꯗꯤꯅꯦ, ꯃꯨꯕꯗ ꯅꯠꯇꯦ, ꯁꯪꯕ ꯑꯃꯁꯨ ꯌꯥꯎꯔꯦ꯫" ꯑꯃꯅ ꯑꯃꯨꯛ ꯍꯥꯏꯔꯛꯏ, "ꯃꯨꯔꯪ ꯍꯦꯛ ꯂꯪꯉꯗꯅ ꯍꯟꯅ ꯌꯦꯡꯗꯕꯤꯒ ꯇꯧꯔꯤꯁꯦ, ꯃꯥꯒꯤꯁꯦ ꯐꯖꯕꯤ ꯁꯥꯔꯤꯅꯤ꯫ ꯃꯄꯨꯟꯁꯤꯒꯤꯁꯨ ꯐꯖꯧ ꯌꯥꯔꯣꯏꯗꯕ ꯃꯁꯛ ꯑꯁꯤꯗ꯫" "ꯑꯗꯨꯅꯦ ꯍꯥꯏꯔꯤꯁꯦ ꯏꯕꯦꯝꯃ, ꯅꯍꯥꯟ ꯂꯝꯕꯤꯗ ꯊꯦꯡꯅꯕ ꯑꯗꯨꯗꯤ ꯑꯩꯗꯤ ꯈꯪꯕꯨ ꯈꯪꯉꯨꯔꯦ ꯈꯪꯕ꯭ꯔꯥ? ꯂꯝꯕꯤꯗꯣ ꯎꯐꯨꯟꯒ ꯈꯔ ꯊꯥꯡꯕꯅꯦ, ꯃꯥꯗꯤ ꯎꯐꯨꯟꯗꯨꯅ ꯃꯃꯥꯏꯗꯨꯗ ꯅꯞꯁꯤꯜꯂꯒ ꯑꯁ, ꯃꯨꯋꯥꯎ ꯍꯦꯛ ꯋꯥꯎꯔꯒ ꯂꯩꯔꯝꯃꯕ꯫ ꯑꯁ, ꯑꯩ ꯂꯥꯎꯒꯦꯗ ꯈꯥꯛꯏ ꯏꯕꯦꯝꯃ꯫" "ꯀꯣꯛ ꯂꯥꯎꯊꯣꯛꯎ ꯌꯥꯗ꯭ꯔꯣ? ꯑꯗꯨꯒ ꯊꯤꯅ ꯆꯩꯔꯝꯃꯨ ꯌꯥꯗ꯭ꯔꯣ? ꯅꯁꯛ ꯊꯤꯔꯗꯤ ꯃꯄꯥꯟ ꯊꯣꯛꯂꯛꯀꯅꯨ ꯍꯥꯏꯗꯅ꯫" ꯃꯈꯣꯏ ꯃꯔꯤ ꯑꯗꯣ ꯋꯥꯔꯤ ꯁꯥꯔ ꯁꯥꯔꯒ ꯆꯠꯈ꯭ꯔꯦ꯫ ꯁꯣꯝꯗꯁꯨ ꯃꯔꯨꯞ ꯑꯍꯨꯝꯗꯣ ꯋꯥꯔꯤ ꯁꯥꯟꯅꯔꯤ꯫ ꯊꯥꯖꯅ, "ꯀꯔꯤ ꯊꯣꯛꯑꯦꯅ ꯇꯧꯖꯁꯥꯏꯅꯣ? ꯃꯁꯛꯁꯤꯒ ꯑꯩꯈꯣꯏ ꯂꯥꯛꯄ ꯌꯦꯡꯕꯗ ꯃꯃꯥꯏꯁꯦ ꯁꯦꯞꯄ ꯌꯥꯎꯕ ꯁꯣꯏꯔꯣꯏ꯫" "ꯑꯗꯨꯅꯦ ꯍꯥꯏꯔꯤꯁꯦ, ꯑꯩꯁꯨꯅꯦ ꯑꯣꯟꯁꯤꯟꯅꯕ ꯇꯟꯕꯒꯤ ꯊꯣꯛꯄꯩ ꯋꯥꯅꯤ꯫ ꯑꯁꯤꯒꯤ ꯀꯥꯡꯕꯨꯁꯦ ꯑꯩꯒ ꯑꯃꯨꯛꯇꯪ ꯐꯨꯅꯕ ꯁꯣꯏꯗ꯭ꯔꯕꯅꯤ꯫" ꯆꯥꯎꯕꯅ ꯍꯥꯏꯔꯛꯄꯅꯤ꯫ ꯊꯥꯖꯅ ꯑꯃꯨꯛ ꯍꯥꯏꯔꯛꯏ, "ꯂꯩꯍꯥꯎ ꯏꯕꯦꯝꯃ, ꯅꯪꯗꯤ ꯃꯣꯏꯅ ꯍꯥꯏꯔꯤ ꯉꯥꯡꯂꯤꯕ ꯃꯌꯥꯝꯁꯦ ꯀꯩꯝꯇ ꯇꯥꯗ꯭ꯔꯣ?" ꯂꯩꯍꯥꯎ ꯌꯥꯝꯅ ꯊꯋꯥ ꯁꯥꯗꯕ ꯃꯑꯣꯡꯗ ꯈꯨꯝꯂꯛꯏ, "ꯆꯠꯂꯣꯍꯦ, ꯃꯋꯥ ꯂꯧꯗꯦ꯫ ꯃꯣꯏꯅ ꯃꯔꯤꯟ ꯂꯩꯔꯗꯤ ꯑꯩꯒꯤ ꯃꯥꯡꯗ ꯂꯥꯛꯑꯒ ꯍꯥꯏꯔꯨ ꯂꯥꯛꯑꯣ꯫ ꯃꯤꯒꯤ ꯃꯇꯨꯡꯗ ꯂꯩꯔꯒ ꯋꯥ ꯉꯥꯡꯂꯤꯁꯦ ꯃꯃꯥꯏ ꯏꯀꯥꯏꯒꯦꯗꯤ ꯈꯟꯗꯦ꯫ ꯃꯣꯏꯒ ꯑꯣꯟꯁꯤꯟꯅꯕ ꯌꯥꯝꯅ ꯂꯦꯝꯗꯦꯅ ꯇꯧꯕꯩ ꯋꯥꯅꯤ꯫ ꯍꯦꯟꯗ ꯍꯦꯟꯖꯤꯜꯂꯛꯑꯗꯤ ꯂꯧꯔꯤꯗꯨ ꯅꯝꯁꯤꯜꯂꯒ ꯐꯨꯗꯠꯂꯒ ꯂꯣꯏꯔꯦ ꯀꯩꯅꯣ꯫ ꯀꯌꯥꯝ ꯋꯥꯕ ꯊꯕꯛꯅꯣ ꯑꯗꯨꯕꯣ?" "ꯏꯅꯦ, ꯀꯗꯣꯝꯗ ꯆꯠꯄꯤꯔꯨꯏꯅꯣ?" ꯌꯥꯝꯅ ꯊꯋꯥ ꯁꯥꯗꯕ ꯐꯤꯕꯝ ꯑꯃꯗ ꯍꯥꯏꯔꯝꯕꯗꯒꯤ ꯂꯩꯀꯥꯏꯒꯤ ꯃꯅꯦ ꯑꯃ ꯎꯕꯗ ꯅꯣꯛꯐꯦꯠ ꯇꯧꯔꯒ ꯃꯈꯥ ꯁꯝꯊꯔꯛꯄ ꯋꯥꯐꯝꯅꯤ꯫ ꯅꯨꯄꯤ ꯑꯗꯨꯁꯨ ꯅꯣꯛꯂꯒ ꯂꯩꯍꯥꯎꯗ ꯌꯦꯡꯂꯒ ꯈꯨꯝꯂꯛꯏ, "ꯁꯨꯝ ꯅꯨꯡꯁꯤꯠ ꯆꯥꯕ ꯊꯣꯛꯂꯛꯏꯕ ꯑꯗꯨꯅꯤ꯫ ꯅꯪꯕꯨ ꯂꯧ ꯀꯨꯝꯂꯛꯑꯕꯣ?" "ꯑꯧ ꯏꯅꯦ, ꯑꯗꯨꯗꯤ ꯑꯩꯈꯣꯏ ꯑꯃꯨꯛ ꯆꯠꯂꯨꯈꯤꯒꯦ꯫" "ꯍꯣꯏ, ꯍꯣꯏ, ꯆꯠꯂꯣ, ꯆꯠꯂꯣ꯫" ꯅꯨꯄꯤ ꯑꯗꯨꯁꯨ ꯆꯠꯈ꯭ꯔꯦ꯫ ꯃꯥꯅ ꯆꯠꯈ꯭ꯔꯕ ꯃꯇꯨꯡꯗ ꯊꯥꯖꯅ ꯑꯃꯨꯛ ꯋꯥꯔꯤꯗꯨ ꯃꯈꯥ ꯁꯝꯊꯔꯛꯏ꯫ "ꯑꯗꯨꯅꯤꯗꯅ, ꯅꯪꯅ ꯃꯣꯏ ꯐꯨꯔꯝꯗꯥꯏꯗꯣ ꯑꯗꯨꯗ ꯑꯩ ꯀꯧꯔꯛꯑꯝꯃꯨ꯫" ꯆꯥꯎꯕꯅ, "ꯌꯥꯔꯦꯍꯦ, ꯆꯠꯁꯤ ꯏꯕꯦꯝꯃ, ꯅꯪꯁꯨ ꯅꯨꯃꯤꯠ ꯇꯥꯈꯤꯗꯧꯔꯦ, ꯂꯥꯛꯑꯣ ꯆꯠꯁꯤ꯫ ꯈꯣꯡꯗꯣ ꯈꯔ ꯊꯨꯖꯤꯜꯂꯨ꯫ ꯑꯗꯨꯒꯤ ꯋꯥꯔꯤꯗꯣ ꯁꯥꯔꯛꯑꯅꯨ, ꯇꯥꯅꯤꯡꯗ꯭ꯔꯦ꯫" ꯃꯈꯣꯏ ꯑꯍꯨꯝꯗꯣ ꯃꯈꯣꯡ ꯌꯥꯡꯅ ꯊꯥꯡꯗꯨꯅ ꯆꯠꯈ꯭ꯔꯤ꯫ ꯅꯨꯃꯤꯗꯥꯡꯒꯤ ꯃꯇꯝꯅꯤ꯫ ꯂꯩꯍꯥꯎ ꯃꯃꯥ ꯊꯥꯁꯅꯥꯒ ꯂꯣꯏꯅꯅ ꯃꯩ ꯍꯧꯔꯗꯨꯅ ꯐꯨꯡꯒꯥ ꯃꯅꯥꯛ ꯑꯗꯨꯗ ꯃꯩ ꯌꯥꯏꯔꯒ ꯂꯩꯔꯤ꯫ ꯃꯃꯥ ꯊꯥꯁꯅꯥꯅ ꯍꯥꯏꯔꯛꯏ, "ꯉꯁꯤꯗꯤ ꯂꯣꯏꯁꯤꯟꯅꯕ ꯍꯥꯏꯗꯅ ꯏꯜꯂꯒ ꯁꯨꯕꯗ ꯌꯥꯗ꯭ꯔꯦ꯫ ꯏꯁꯥꯁꯤ ꯋꯥꯕꯅ ꯂꯣꯏꯔꯦ꯫ ꯃꯤꯁꯨ ꯑꯃꯠꯇꯒ ꯍꯥꯞꯂꯗꯤ ꯈꯔꯁꯨ ꯐꯗꯧꯅꯤ꯫ ꯁꯦꯜꯅ ꯃꯌꯨꯝꯗꯣ ꯊꯝꯐꯝ ꯂꯩꯇ꯭ꯔꯕ ꯐꯥꯎꯕ ꯑꯣꯟꯊꯣꯛꯅꯁꯨ ꯂꯤꯛꯏꯗꯀꯣ ꯃꯗꯨꯒꯤ ꯑꯍꯜꯗꯣ꯫ ꯏꯕꯦꯝꯃ, ꯍꯌꯦꯡꯁꯨ ꯅꯪꯕꯨ ꯂꯥꯛꯎ ꯍꯥꯏ꯫ ꯅꯪꯕꯨ ꯍꯌꯦꯡ ꯂꯥꯛꯄ ꯉꯝꯗꯣꯏꯔꯣ?" "ꯉꯝꯅꯤ ꯏꯃꯥ꯫" "ꯑꯩꯅꯗꯤ ꯅꯪꯁꯦ ꯂꯥꯛꯍꯟꯅꯤꯡꯗꯕꯅꯤ꯫ ꯍꯌꯦꯡ ꯑꯁꯤꯗꯤ ꯌꯥꯝꯅ ꯋꯥꯒꯅꯤ꯫ ꯃꯐꯝꯁꯨ ꯌꯥꯝꯅ ꯊꯥꯞꯄꯤ꯫ ꯋꯥꯒꯅꯤꯅꯦ ꯅꯪꯕꯣ꯫ ꯉꯁꯤꯁꯨ ꯌꯥꯝꯅ ꯋꯥꯔꯕꯅꯤꯅꯦ꯫ ꯍꯌꯦꯡꯁꯦ ꯅꯪ ꯂꯦꯞꯄꯣꯗ, ꯋꯥꯔꯅꯤ꯫" "ꯏꯁ, ꯋꯥꯗꯦꯗ, ꯑꯩ ꯍꯌꯦꯡ ꯑꯗꯨꯝ ꯆꯠꯀꯦ꯫" "ꯅꯪꯅꯕꯨ ꯆꯠꯀꯦ ꯍꯥꯏꯔꯗꯤ ꯏꯃꯥꯒꯤꯗꯤ ꯀꯩꯁꯨ ꯀꯥꯏꯗꯦ꯫ ꯑꯗꯨꯕꯨꯅꯦ, ꯁꯦꯜ ꯍꯥꯏꯕꯁꯤꯗꯤ ꯁꯤꯗ꯭ꯔꯤ ꯐꯥꯎꯕ ꯇꯥꯟꯕ ꯌꯥꯏ꯫ ꯈ꯭ꯋꯥꯏꯗꯒꯤ ꯃꯔꯨ ꯑꯣꯏꯕꯗꯤ ꯍꯛꯆꯥꯡ ꯑꯁꯤꯅꯤꯀꯣ꯫" "ꯍꯣꯏꯁꯦ ꯏꯃꯥ, ꯍꯛꯆꯥꯡ ꯀꯟꯈꯠꯅꯕ ꯆꯥꯛ ꯊꯤꯔꯒꯦ, ꯆꯥꯛ ꯆꯥꯔꯁꯤ꯫" ꯂꯩꯍꯥꯎꯅ ꯆꯥꯛ ꯊꯤꯔꯒ ꯃꯃꯥ ꯃꯆꯥ ꯆꯥꯛ ꯆꯥꯃꯤꯟꯅꯩ꯫ ꯑꯗꯨ ꯂꯣꯏꯔꯒ ꯊꯕꯛꯁꯤꯡ ꯑꯗꯨ ꯄꯨꯟꯅ ꯂꯣꯏꯁꯤꯟꯕ ꯂꯣꯏꯔꯒ ꯐꯃꯨꯡ ꯆꯪꯂꯒ ꯄꯣꯊꯥꯈ꯭ꯔꯦ꯫ ꯑꯅꯤꯃꯛ ꯀꯥ ꯍꯦꯟꯅ ꯋꯥꯕ ꯑꯣꯏꯕꯅ ꯀꯣꯛꯀ ꯃꯣꯟꯒ ꯇꯥꯏꯅꯕꯗ ꯑꯗꯨꯝ ꯑꯗꯨꯝ ꯇꯨꯝꯊꯈ꯭ꯔꯦ꯫ ꯑꯁꯨꯝꯅ ꯅꯣꯡꯃ ꯍꯧꯈꯤ, ꯅꯤꯅꯤ ꯍꯧꯈꯤ꯫ ꯂꯧ ꯁꯦꯝꯕ ꯂꯣꯏꯁꯤꯟꯈꯤꯗꯨꯅ ꯐꯧ ꯄꯥꯝꯕꯤꯁꯤꯡ ꯑꯁꯪꯕ ꯑꯣꯏꯔꯝꯕꯗꯒꯤ ꯅꯥꯄꯨ ꯃꯆꯨ ꯆꯪꯂꯛꯄ, ꯐꯧ ꯄꯥꯟꯕ ꯍꯧꯔꯛꯄ ꯌꯦꯡꯕꯗ ꯃꯤꯠ ꯄꯦꯟꯕ, ꯐꯧ ꯆꯔꯣꯡ ꯆꯔꯣꯡ ꯄꯥꯜꯂꯛꯄ, ꯑꯗꯒꯤ ꯑꯃꯨꯛ ꯂꯧ ꯈꯥꯎꯕ, ꯄꯩꯕ, ꯌꯩꯕ, ꯑꯁꯨꯝꯅ ꯈꯪꯍꯧꯗꯦ ꯂꯧꯒꯤ ꯃꯇꯝ ꯑꯗꯨ ꯂꯣꯏꯁꯤꯟꯈ꯭ꯔꯦ꯫ ꯊꯥꯁꯅꯥ ꯃꯃꯥ ꯃꯆꯥ ꯑꯔꯩꯕ ꯁꯦꯜ ꯈꯔꯅ ꯐꯧ ꯋꯥꯟꯁꯤꯜꯂꯤ ꯑꯃꯗꯤ ꯈꯪꯅ ꯆꯥꯟꯅꯕꯅ ꯄꯤꯔꯛꯄꯁꯨ ꯑꯗꯨꯝ ꯌꯥꯎꯔꯤ꯫ ꯐꯧ ꯈꯔ ꯄꯩꯁꯤꯟꯗꯨꯅ ꯊꯝꯕ ꯉꯝꯖꯔꯤ꯫ ꯑꯗꯨꯕꯨ ꯂꯩꯍꯥꯎꯒꯤ ꯊꯕꯛꯇꯤ ꯂꯦꯞꯇꯦ꯫ ꯃꯃꯥꯟꯅꯕꯤ ꯆꯥꯟꯅꯖꯕꯤ ꯑꯅꯤꯁꯤꯒ ꯄꯨꯜꯂꯒ ꯃꯤꯒꯤ ꯄꯥꯠ ꯁꯤꯠꯄꯗ ꯉꯥ ꯐꯥꯕ ꯆꯠꯂꯤ꯫ ꯑꯁꯤꯗꯁꯨ ꯅꯠꯇꯦ, ꯈꯔ ꯃꯊꯣꯡ ꯍꯨꯛꯇꯕ ꯊꯥꯖꯅ ꯍꯧꯗꯨꯅ ꯈꯔ ꯂꯤꯛꯄ ꯁꯅꯥꯍꯜ ꯆꯥꯎꯅ ꯂꯩꯔꯤꯕ ꯄꯥꯠ ꯑꯗꯨꯗ ꯊꯥꯕ ꯂꯥꯡ ꯌꯥꯝꯅ ꯇꯣꯏꯅ ꯀꯥꯏꯔꯤ꯫ ꯈꯔ ꯈꯔ ꯀꯪꯂꯛꯄ ꯄꯥꯠꯁꯤꯡ ꯃꯤ ꯎꯗ꯭ꯔꯤꯉꯩꯗ ꯏꯟ ꯊꯥꯖꯤꯟꯗꯨꯅ ꯁꯣꯟꯕ ꯐꯥꯎꯕ ꯌꯥꯎꯔꯤ꯫ ꯑꯗꯨꯝꯅ ꯇꯧꯕ ꯑꯁꯤ ꯃꯈꯣꯏ ꯑꯍꯨꯝ ꯉꯁꯤ ꯍꯨꯔꯥꯜꯂꯒ ꯁꯣꯜꯂꯤꯕ ꯑꯁꯤꯅ ꯑꯅꯤꯔꯛ ꯁꯨꯔꯦ꯫ ꯂꯩꯍꯥꯎ ꯑꯁꯤꯒꯨꯝꯕ ꯊꯕꯛ ꯑꯁꯤ ꯃꯁꯥꯒꯤ ꯌꯥꯝꯅ ꯄꯥꯈꯠꯆꯕꯅꯤ꯫ ꯑꯗꯨꯅ ꯏꯟ ꯁꯣꯜꯂꯤꯕ ꯊꯥꯖꯅ ꯑꯣꯟꯁꯤꯜꯂꯒ ꯆꯠꯂꯁꯤ ꯍꯥꯏꯗꯨꯅ ꯍꯥꯏꯔꯤ꯫ "ꯊꯥꯖ, ꯁꯤ ꯆꯠꯂꯁꯤ ꯂꯥꯛꯑꯣ꯫ ꯊꯥꯖ ꯂꯥꯛꯑꯣꯕ, ꯃꯤ ꯂꯥꯛꯑꯅꯤ꯫ ꯃꯤꯅ ꯎꯔꯒ ꯑꯩꯈꯣꯏꯁꯦ ꯍꯨꯔꯥꯟꯕꯤ ꯑꯃꯨꯛ ꯃꯥꯟꯈꯤꯅꯤꯌꯦ꯫" ꯊꯥꯖ ꯏꯟꯗꯨ ꯁꯣꯛꯀꯠꯂꯒ ꯍꯥꯏꯔꯛꯏ꯫ "ꯇꯨ, ꯌꯦꯡꯉꯨꯁꯦ, ꯑꯁꯨꯛ ꯌꯥꯝ ꯉꯥ ꯃꯌꯥꯝ ꯃꯌꯥꯝ ꯂꯥꯛꯏꯁꯤꯗ ꯀꯃꯥꯏꯅ ꯆꯠꯇꯣꯏꯅꯣ? ꯉꯥꯏꯍꯥꯛꯇꯪꯒ ꯁꯣꯟꯈꯤꯁꯦ, ꯑꯗꯨꯒ ꯆꯠꯂꯁꯤ꯫" ꯆꯥꯎꯕꯗꯤ ꯏꯟꯁꯨ ꯁꯣꯟꯗꯦ, ꯆꯠꯁꯤ ꯍꯥꯏꯅꯁꯨ ꯉꯥꯡꯗꯦ꯫ ꯇꯨꯃꯤꯟꯅ ꯏꯔꯦꯟꯖꯅ ꯐꯝꯂꯒ ꯂꯩ꯫ ꯂꯩꯍꯥꯎ ꯍꯟꯖꯤꯟꯅ ꯍꯥꯏꯔꯛꯏ, "ꯂꯥꯛꯑꯣ ꯋꯥꯅꯦ, ꯃꯤꯅ ꯎꯔꯒ ꯐꯖꯗꯦ ꯋꯥꯅꯦ꯫ ꯃꯤꯒꯤ ꯄꯥꯠꯇꯣ ꯉꯥ ꯁꯨꯝ ꯐꯥꯗꯣꯛꯑꯗꯤ ꯃꯤꯒꯤ ꯐꯥꯅꯕ ꯉꯥ ꯑꯃꯠꯇ ꯂꯩꯔꯔꯣꯏꯌꯦ꯫" ꯊꯥꯖꯅ, "ꯀꯩꯅꯣ, ꯃꯣꯏꯒꯤ ꯁꯦꯜ ꯌꯥꯝꯅ ꯄꯥꯏꯕꯅꯤ, ꯈꯪꯕ꯭ꯔꯣ? ꯑꯩꯈꯣꯏꯅ ꯉꯥꯁꯦ ꯈꯛ ꯂꯧꯕꯗ ꯃꯣꯏ ꯀꯩꯁꯨ ꯃꯨꯠꯂꯣꯏ꯫ ꯑꯍꯜꯅꯦꯅ ꯂꯤꯛꯅ ꯂꯤꯛꯏꯕ꯫ ꯑꯔꯤꯛꯄꯒꯤ ꯃꯔꯜ ꯁꯨꯝꯅ ꯆꯥꯏ ꯍꯥꯏꯗꯨꯅꯤ ꯑꯩꯅ ꯇꯥꯍꯟꯗꯣꯏꯁꯤ꯫ ꯈꯪꯂꯕ? ꯑꯁꯨꯛ ꯌꯥꯝꯅ ꯉꯥꯜꯂꯛꯄ ꯑꯁꯤꯕꯨ꯫" ꯑꯁꯤ ꯍꯥꯏꯔꯒ ꯉꯥꯏꯍꯥꯛꯇ ꯀꯥꯟꯗꯦ ꯏꯟꯗꯨ ꯑꯃꯨꯛ ꯁꯣꯜꯂꯤ꯫ ꯑꯁꯣꯟꯕ ꯈꯨꯗꯤꯡꯒꯤ ꯉꯥ ꯑꯗꯨꯝ ꯌꯥꯎꯏ꯫ ꯉꯥꯏꯍꯥꯛ ꯂꯩꯔꯒ ꯂꯩꯍꯥꯎ ꯇꯛꯃꯟꯕ ꯑꯗꯨꯗ ꯃꯈꯣꯏꯁꯨ ꯆꯠꯁꯤ ꯍꯥꯏꯗꯨꯅ ꯑꯃꯨꯛ ꯀꯥꯔꯛꯏ꯫ ꯃꯈꯣꯏꯅ ꯀꯥꯔꯛꯄꯗ ꯃꯈꯣꯏꯒ ꯌꯥꯝꯅ ꯊꯤꯅ ꯌꯦꯛꯅꯕ ꯂꯩꯁꯥꯕꯤ ꯃꯔꯤꯗꯣ ꯅꯣꯛꯂꯒ ꯋꯥꯔꯤ ꯁꯥꯗꯨꯅ ꯂꯝꯕꯤꯗ ꯆꯠꯂꯤ꯫ ꯃꯈꯣꯏꯁꯨ ꯎꯁꯤꯟꯅꯗꯅ ꯆꯠꯂꯤ꯫ ꯃꯔꯤꯗꯨꯗꯤ ꯃꯈꯣꯏ ꯎꯕꯗ ꯁꯥꯔꯝꯕ ꯋꯥꯔꯤꯗꯣ ꯍꯦꯟꯅ ꯃꯈꯣꯜ ꯍꯧꯅ ꯁꯥꯔꯛꯏ꯫ "ꯍꯣꯅꯦ, ꯑꯗꯨꯒꯤ ꯅꯨꯄꯥꯗꯨ ꯎꯕꯗ ꯑꯩꯁꯦ ꯑꯁ ꯉꯥꯎꯔꯒ ꯍꯜꯂꯛꯑꯦ ꯍꯥꯏꯕ꯫ ꯑꯁ, ꯃꯁꯛꯅ ꯃꯔꯣꯜ ꯑꯃ ꯐꯖꯔꯤꯕ, ꯋꯥꯁꯨ ꯌꯥꯝꯅ ꯉꯥꯡꯗꯦ, ꯂꯦꯝꯁꯨ ꯌꯥꯝ ꯂꯦꯝꯃꯤ꯫ ꯑꯗꯨꯅꯒ ꯐꯖꯕꯤ ꯑꯩ ꯎꯕꯗ ꯅꯣꯛꯐꯦꯠꯀ ꯇꯧꯁꯤꯜꯂꯛꯏ ꯄꯣꯠꯅꯤ꯫ ꯂꯩꯈꯣꯝ ꯇꯩꯕꯤ ꯀꯨꯆꯨ ꯃꯨꯕꯤ ꯃꯣꯏꯗꯗꯤ ꯀꯅꯥꯅ ꯅꯣꯛꯇꯧꯔꯤꯒꯦ? ꯅꯣꯛꯄꯗꯤ ꯂꯥꯏꯔꯗꯅ ꯈꯪꯂꯒ ꯑꯗꯨꯝ ꯆꯦꯟꯈ꯭ꯔꯅꯤ ꯋꯥꯅꯤ꯫" ꯑꯁꯤ ꯍꯥꯏꯔꯒ ꯃꯈꯣꯏ ꯃꯔꯤꯗꯨ ꯄꯨꯂꯞ ꯅꯣꯛꯏ꯫ ꯑꯍꯨꯝꯗꯨ ꯇꯥꯕ ꯌꯥꯝꯅ ꯋꯥꯔꯤ꯫ ꯀꯩꯝꯇ ꯊꯧꯋꯥ ꯁꯥꯗꯕꯤ ꯃꯣꯏꯒꯤ ꯆꯠꯐꯝ ꯊꯣꯛꯄ ꯑꯗꯨꯝ ꯆꯠꯂꯤ꯫ ꯃꯈꯣꯏꯅ ꯆꯠꯈ꯭ꯔꯕ ꯃꯇꯨꯡ ꯃꯈꯣꯏ ꯃꯔꯤꯒꯤ ꯃꯅꯨꯡꯗꯒꯤ ꯅꯨꯄꯤ ꯑꯃꯅ ꯇꯧꯔꯤꯕ ꯑꯁꯤ ꯌꯦꯡꯉꯨ ꯍꯥꯏꯕꯒꯤ ꯃꯑꯣꯡꯗ ꯃꯀꯣꯛ ꯑꯗꯨ ꯍꯥꯏꯐꯦꯠ ꯏꯜꯂꯤ꯫ ꯑꯗꯨꯒ ꯃꯆꯤꯟ ꯅꯥꯝꯃ ꯆꯤꯡꯈꯠꯂꯒ ꯅꯣꯛꯑꯒ ꯍꯥꯏꯔꯛꯏ, "ꯑꯁꯤꯒꯤ ꯁꯛꯇꯥꯁꯤꯡ ꯑꯁꯤꯅꯕꯨ ꯀꯗꯥꯏꯗꯒꯤ ꯅꯨꯄꯥ ꯐꯪꯗꯣꯏꯅꯣ? ꯍꯌꯦꯡꯋꯥꯏ ꯈꯨꯃꯨ ꯊꯣꯛꯏꯒ ꯂꯧꯕꯨꯛꯇ ꯄꯥꯠꯇ ꯃꯈꯣꯏ ꯃꯁꯦꯟ ꯀꯥꯎꯊꯠꯅꯔꯒ ꯑꯗꯨꯝ ꯂꯩꯍꯧꯗꯣꯔ ꯄꯣꯠꯅꯤꯗ꯫" ꯑꯁꯤ ꯍꯥꯏꯔꯒ ꯃꯈꯣꯏ ꯑꯍꯨꯝꯗꯨ ꯄꯨꯂꯞ ꯅꯣꯛꯏ꯫ ꯁꯣꯝꯗ ꯃꯈꯣꯏ ꯑꯍꯨꯝꯁꯨ ꯋꯥꯔꯤ ꯁꯥꯔꯤ꯫ ꯊꯥꯖꯅ, "ꯀꯅꯥꯅꯣ ꯃꯣꯏꯅ ꯍꯥꯏꯔꯤꯕ ꯅꯨꯄꯥꯗꯨꯕꯣ?" ꯆꯥꯎꯕꯅ, "ꯀꯩꯅꯣ ꯅꯪꯅ ꯑꯃꯨꯛ ꯑꯗꯨ ꯍꯪꯉꯤꯗꯨꯅ? ꯀꯩ ꯗꯔꯀꯥꯔ ꯑꯣꯏꯒꯦ ꯑꯗꯨꯒꯤ ꯋꯥꯗꯣ?" "ꯑꯁ, ꯁꯨꯝ ꯈꯪꯅꯤꯡꯂꯤꯕ, ꯊꯔꯣꯏ ꯀꯣꯛꯄꯤ ꯃꯥꯟꯕ ꯑꯁꯤꯗ ꯅꯣꯛꯂꯛꯏ ꯀꯥꯏꯅ ꯍꯥꯏꯔꯤꯗꯣ꯫" "ꯑꯁ, ꯃꯤꯅ ꯆꯨꯝꯅ ꯅꯣꯛꯄ ꯑꯗꯨꯕꯨ ꯃꯥꯅ ꯋꯥꯈꯜ ꯄꯪꯁꯥꯗ ꯁꯥꯒꯠꯂꯒ꯫ ꯇꯥꯅꯤꯡꯗꯦ ꯃꯣꯏꯒꯤ ꯋꯥꯁꯦ꯫ ꯑꯗꯣ ꯀꯅꯥ ꯑꯣꯏꯖꯥꯠꯅꯣ?" "ꯃꯥꯃ ꯁꯅꯥꯍꯜ ꯍꯣꯏꯗ ꯅꯨꯄꯥ ꯂꯥꯛꯑꯦ ꯍꯥꯏꯕꯅꯤ꯫ ꯑꯩꯈꯣꯏ ꯆꯦ ꯍꯣꯏꯅ ꯍꯥꯏꯔꯛꯄꯅꯤ, ꯃꯁꯛ ꯃꯇꯧ ꯌꯥꯝꯅ ꯐꯖꯩ ꯍꯥꯏ꯫ ꯑꯗꯨ ꯎꯕꯗ ꯉꯥꯎꯔꯤ ꯑꯣꯏꯔꯝꯅꯤ, ꯃꯁꯛ ꯃꯇꯧ ꯐꯖꯕ ꯎꯕ ꯌꯥꯗꯕ ꯅꯨꯄꯤꯁꯤꯡ ꯑꯁꯤꯕꯨ꯫" ꯊꯥꯖꯅ ꯑꯃꯨꯛ ꯍꯪꯂꯛꯏ, "ꯀꯅꯥ ꯑꯣꯏꯖꯥꯠꯅꯣ?" ꯃꯥꯒꯤ ꯋꯥꯍꯪ ꯑꯗꯨ ꯆꯥꯎꯕꯅ ꯈꯨꯝꯂꯛꯏ, "ꯃꯥꯃꯒꯤ ꯃꯅꯥꯎꯅꯨꯄꯥ ꯊꯣꯛꯄ ꯑꯃꯒꯤ ꯃꯆꯥꯅꯤ ꯍꯥꯏꯕ꯭ꯔꯥ? ꯑꯩꯁꯨ ꯆꯞ ꯆꯥꯕ ꯈꯪꯗꯦ꯫ ꯑꯗꯣ ꯀꯩꯒꯤꯅꯣ ꯅꯪꯅ ꯑꯗꯨꯛ ꯌꯥꯝꯅ ꯀꯨꯞꯊꯅ ꯍꯪꯉꯤꯗꯨꯅ?" "ꯑꯦ, ꯍꯪꯕ ꯌꯥꯗ꯭ꯔꯣ? ꯈꯪꯅꯤꯡꯕꯩ ꯍꯪꯂꯤꯕ꯫" "ꯅꯠꯇꯦ, ꯅꯪꯁꯨ ꯋꯥꯈꯜ ꯑꯃ ꯂꯥꯛꯏꯔꯥ ꯍꯥꯏꯕ? ꯃꯁꯛ ꯈ ꯐꯖꯩ ꯍꯥꯏꯕꯗꯨꯗ ꯁꯦꯜꯁꯨ ꯌꯥꯝꯅ ꯄꯥꯏ ꯍꯥꯏꯕꯅꯤ꯫" ꯆꯥꯎꯕꯒꯤ ꯋꯥꯗꯣ ꯊꯥꯖꯅ ꯊꯜꯂꯛꯏ꯫ "ꯆꯠꯂꯣꯍꯦ ꯑꯁ꯭ꯋꯥꯏꯗ, ꯁꯦꯜ ꯊꯨꯝꯗ ꯌꯥꯝ ꯃꯤꯇꯥꯒꯗꯕ ꯅꯨꯄꯤ ꯃꯥꯟꯕ꯭ꯔꯥ ꯑꯩꯁꯦ? ꯑꯗꯨꯒꯅꯦ, ꯁꯛꯇꯁꯨ ꯉꯥꯎꯒꯗꯕ ꯊꯥꯖ ꯅꯠꯇꯦꯍꯦ꯫" ꯃꯥꯒꯤ ꯋꯥꯗꯨ ꯇꯥꯔꯒ ꯉꯁꯥꯏ ꯃꯈꯩ ꯋꯥ ꯉꯥꯡꯂꯝꯗꯕ ꯂꯩꯍꯥꯎꯅ ꯐꯥꯒꯤ ꯇꯧꯔꯒ ꯍꯥꯏꯔꯛꯏ, "ꯑꯗꯨꯗꯤ ꯃꯅꯤꯡ ꯂꯩꯀꯥꯏꯒꯤ ꯄꯥꯈꯪ ꯁꯥꯔꯤ ꯇꯥꯗ ꯃꯨꯅꯥꯟꯗꯣ, ꯑꯗꯨꯅ ꯐꯔꯅꯤ ꯅꯪꯒꯤꯗꯤ꯫" ꯆꯥꯎꯕꯒ ꯂꯩꯍꯥꯎꯒ ꯅꯣꯛꯏ, ꯑꯗꯨꯕꯨ ꯊꯥꯖꯗꯤ ꯂꯥꯎꯈꯠꯂꯛꯏ, "ꯆꯠꯂꯣꯍꯦ ꯑꯁ꯭ꯋꯥꯏꯗ, ꯀꯗꯥꯏꯗꯩ ꯋꯥꯅꯣ ꯑꯗꯨꯗꯤ? ꯅꯪ ꯍꯦꯛ ꯈꯣꯡꯉꯨ꯫" ꯑꯁꯤ ꯍꯥꯏꯔꯒ ꯒꯝ ꯒꯝ ꯆꯠꯈꯤ꯫ "ꯉꯥꯏꯈꯣꯅꯦꯍꯦ ꯅꯪꯕꯣ, ꯐꯥꯒꯤ ꯇꯧꯕꯅꯦ꯫" ꯑꯁꯤ ꯍꯥꯏꯔꯒ ꯃꯈꯣꯏ ꯑꯅꯤꯁꯨ ꯊꯥꯖꯕꯨ ꯇꯥꯟꯅꯈ꯭ꯔꯦ꯫ ꯃꯊꯪꯒꯤ ꯅꯨꯃꯤꯠ ꯑꯗꯨꯅꯤ, ꯍꯥꯟꯅꯒꯨꯝ ꯃꯈꯣꯏ ꯑꯍꯨꯝ ꯄꯥꯠ ꯁꯤꯠꯄ ꯑꯃꯗ ꯆꯠꯂꯨꯏ꯫ ꯄꯥꯠꯇꯨ ꯌꯥꯝꯅ ꯊꯨꯅ ꯀꯪꯕꯒꯤ ꯉꯥ ꯐꯥꯕꯗꯨ ꯉꯟꯅ ꯂꯣꯏꯔꯤ꯫ ꯑꯗꯨꯗꯒꯤ ꯃꯈꯣꯏ ꯑꯍꯨꯝꯗꯨ ꯌꯨꯝꯂꯣꯝꯗ ꯂꯥꯛꯄꯗ ꯁꯅꯥꯍꯜꯒꯤ ꯄꯥꯠꯇ ꯀꯅꯥꯁꯨ ꯂꯩꯇꯕꯗꯨ ꯑꯃꯨꯛ ꯎꯔꯨꯔꯦ꯫ ꯑꯗꯨ ꯎꯕꯗ ꯊꯥꯖꯅ ꯍꯥꯏꯔꯛꯏ, ꯍꯣ, ꯉꯁꯤꯁꯨ ꯁꯅꯥꯍꯜꯒꯤ ꯄꯥꯠꯁꯦ ꯉꯥ ꯃꯌꯦꯡ ꯇꯥꯕ ꯇꯥꯔꯦꯗꯅ꯫" ꯂꯩꯍꯥꯎꯅ, "ꯊꯥꯖ, ꯆꯠꯁꯤ ꯂꯥꯛꯑꯣ꯫ ꯀꯣ, ꯏꯄꯥ ꯏꯄꯨꯒꯤ ꯑꯍꯨꯝꯂꯛ ꯍꯥꯏꯗꯅ ꯑꯩꯈꯣꯏ ꯉꯁꯤ ꯁꯣꯏꯔꯣꯏ꯫" ꯑꯁꯤ ꯍꯥꯏꯔꯒ ꯊꯥꯖꯒꯤ ꯃꯈꯨꯠ ꯆꯤꯡꯏ꯫ ꯊꯥꯖ ꯈꯨꯠ ꯐꯠ ꯀꯟꯊꯣꯔꯛꯏ꯫ "ꯊꯥꯗꯣꯛꯑꯣꯁꯦ ꯑꯝꯇ꯫" ꯑꯁꯤ ꯍꯥꯏꯔꯒ ꯆꯦꯟꯁꯤꯟꯈ꯭ꯔꯦ, ꯑꯗꯨꯒ ꯏꯟ ꯄꯥꯡꯈꯠꯈ꯭ꯔꯦ꯫ ꯂꯩꯍꯥꯎ ꯆꯥꯎꯕꯗ ꯑꯣꯟꯁꯤꯜꯂꯒ ꯑꯃꯨꯛ ꯍꯥꯏꯔꯛꯏ, "ꯆꯥꯎꯕ, ꯑꯃꯁꯦ ꯑꯝꯇ ꯀꯧꯔꯛꯑꯣ, ꯆꯠꯂꯁꯦ ꯍꯥꯏꯕ꯫" "ꯀꯅꯥ ꯂꯥꯛꯇꯧꯔꯤꯒꯦ? ꯅꯪꯅ ꯑꯗꯨꯛ ꯌꯥꯝꯅ ꯄꯥꯈꯠꯂꯤꯗꯨꯕꯣ? ꯑꯩꯈꯣꯏ ꯑꯅꯤꯗꯤ ꯍꯨꯔꯥꯟꯕ ꯌꯥꯎꯗꯦ꯫ ꯊꯥꯖꯅ ꯍꯨꯔꯥꯟꯕꯅꯤ, ꯑꯩꯈꯣꯏ ꯑꯅꯤꯅ ꯉꯥꯏꯔꯒ ꯂꯩꯕꯅꯤ ꯍꯥꯏꯅ ꯂꯣꯏꯔꯦ꯫ ꯂꯥꯛꯑꯣꯁꯦ꯫" ꯂꯩꯍꯥꯎ ꯎꯄꯥꯏ ꯂꯩꯇꯦ, ꯃꯔꯨꯞ ꯑꯅꯤꯅ ꯇꯧꯔꯤꯗꯨ ꯑꯗꯨꯝ ꯌꯦꯡꯂꯒ ꯂꯩ꯫ ꯆꯥꯎꯕꯗꯤ ꯃꯍꯧꯁꯥꯒꯨꯝ ꯊꯋꯥ ꯁꯥꯗ ꯐꯝꯂꯒ ꯂꯩꯈ꯭ꯔꯦ꯫ ꯂꯩꯍꯥꯎ ꯆꯠꯂꯁꯤ ꯍꯥꯏꯗꯨꯅ ꯍꯥꯏꯕ ꯂꯦꯞꯇꯦ꯫ "ꯊꯥꯖ, ꯆꯠꯁꯤ ꯂꯥꯛꯑꯣ, ꯌꯥꯔꯦ, ꯈꯔ ꯐꯥꯔꯗꯤ꯫" ꯃꯥꯅ ꯍꯥꯏꯖꯕꯒꯤ ꯋꯥꯅꯤ, ꯊꯥꯖꯗꯤ ꯇꯥꯕꯤꯕ ꯅꯠꯇꯦ꯫ ꯇꯟꯖꯥ ꯑꯗꯨꯗ ꯄꯥꯠꯀꯤ ꯃꯅꯥꯛꯇ ꯄꯤꯛꯇꯛ ꯇꯧꯕ ꯂꯧꯇꯥꯡꯁꯪ ꯑꯗꯨꯗꯒꯤ ꯃꯤ ꯑꯃ ꯊꯣꯛꯂꯛꯏ, ꯑꯗꯨꯒ ꯄꯥꯠ ꯑꯗꯨꯗ ꯇꯧꯔꯤꯕ ꯅꯨꯄꯤ ꯃꯈꯣꯏ ꯑꯍꯨꯝꯗꯨꯒꯤ ꯂꯤꯂꯥ ꯑꯗꯨ ꯏꯉꯛ ꯉꯛꯅ ꯌꯦꯡꯂꯒ ꯉꯥꯏꯍꯥꯛ ꯂꯩ꯫ ꯂꯩꯍꯥꯎꯗꯤ ꯉꯥꯡꯕ ꯂꯦꯞꯇꯦ꯫ "ꯆꯠꯁꯤ ꯂꯥꯛꯑꯣ ꯋꯥꯅꯤ ꯅꯣꯏꯕꯣ꯫" ꯂꯩꯍꯥꯎꯅ ꯑꯁꯨꯝ ꯉꯥꯡꯕ ꯑꯗꯨꯗ ꯊꯥꯖ ꯑꯃꯨꯛꯇꯪ ꯂꯥꯎꯒꯦ ꯍꯥꯏꯗꯨꯅ ꯃꯃꯥꯏ ꯐꯠ ꯑꯣꯟꯊꯣꯔꯛꯄꯗ ꯁꯅꯥꯍꯜꯒꯤ ꯂꯧꯇꯥꯡ ꯑꯗꯨꯗꯒꯤ ꯄꯥꯈꯪ ꯃꯆꯥ ꯑꯃ ꯆꯨꯝꯗ꯭ꯔꯤꯡ ꯂꯦꯞꯂꯒ ꯂꯩꯕ ꯑꯗꯨ ꯎꯔꯤ꯫ "ꯏꯃꯥ" ꯍꯥꯏꯅ ꯂꯥꯎꯔꯝꯂꯒ ꯀꯗꯣꯝꯗꯅꯣ ꯈꯪꯗꯦ, ꯄꯥꯇꯣꯟ ꯑꯗꯣꯝꯗ ꯆꯦꯟꯈ꯭ꯔꯦ꯫ ꯊꯥꯖꯒꯤ ꯃꯇꯧꯗꯨꯅ ꯆꯥꯎꯕꯁꯨ ꯑꯣꯟꯊꯣꯔꯛꯏ꯫ "ꯀꯩꯅꯣ ꯅꯪꯅ ꯑꯗꯨꯛ ꯀꯟꯅ? ꯑꯣꯏꯃꯥ, ꯍꯨꯔꯥꯟꯕ ꯐꯥꯔꯦ!" ꯑꯁꯤ ꯍꯥꯏꯔꯒ ꯃꯥꯁꯨ ꯊꯥꯖꯒꯤ ꯃꯇꯨꯡ ꯏꯟꯅꯈ꯭ꯔꯦ꯫ ꯃꯈꯣꯏ ꯑꯅꯤꯒꯤ ꯃꯇꯧꯗꯨꯗ ꯂꯩꯍꯥꯎ ꯃꯃꯥꯏ ꯑꯣꯟꯊꯣꯔꯛꯏ꯫ ꯄꯥꯈꯪ ꯃꯆꯥ ꯑꯃ ꯂꯦꯞꯂꯝꯕꯗꯨ ꯎꯔꯤ꯫ ꯃꯥꯗꯤ ꯑꯍꯥꯟꯕꯅꯤ ꯅꯨꯄꯥ ꯃꯆꯥ ꯑꯁꯤ ꯎꯕ, ꯀꯅꯥꯅꯣ ꯍꯥꯏꯕꯁꯨ ꯈꯪꯗꯦ꯫ ꯃꯥꯗꯤ ꯆꯦꯟꯗꯦ, ꯑꯗꯨꯝ ꯆꯨꯝꯗ꯭ꯔꯤꯡ ꯂꯦꯞꯂꯒ ꯂꯩ꯫ ꯑꯅꯤꯗꯣ ꯆꯦꯟꯐꯝ ꯂꯩꯇ꯭ꯔꯦ꯫ ꯄꯥꯇꯣꯟ ꯑꯗꯨꯗ ꯂꯦꯞꯂꯒ ꯂꯩꯍꯥꯎꯗ ꯂꯥꯎꯔꯛꯏ, "ꯂꯩꯍꯥꯎ! ꯂꯩꯍꯥꯎ! ꯑꯗꯨꯗꯣ ꯇꯥ ꯁꯅꯥꯍꯜ ꯃꯅꯥꯎꯅꯨꯄꯥꯗꯨꯒ ꯃꯅꯥꯎꯅꯨꯄꯥꯒꯤ ꯃꯆꯥꯗꯣ, ꯑꯗꯨꯗꯣ!" ꯃꯇꯠ ꯃꯇꯠ ꯇꯠꯂꯒ ꯉꯥꯡꯂꯤꯕ ꯋꯥꯗꯨꯗ ꯂꯩꯍꯥꯎꯁꯨ ꯒ꯭ꯌꯥꯟ ꯇꯥꯔꯤ, ꯏꯈꯪ ꯈꯪꯅ ꯍꯥꯏꯔꯛꯏ, "ꯍꯥ, ꯍꯥ?" ꯑꯁꯤ ꯍꯥꯏꯔꯒ ꯃꯃꯥꯏ ꯑꯣꯟꯊꯣꯛꯇꯨꯅ ꯆꯦꯟꯒꯦ ꯇꯧꯏ꯫ ꯑꯗꯨꯕꯨ ꯃꯥꯗꯤ ꯆꯨꯝꯅ ꯆꯦꯟꯗ꯭ꯔꯦ, ꯃꯈꯣꯡ ꯑꯗꯨ ꯂꯩꯔꯥꯏ ꯃꯄꯥꯟꯗ ꯅꯦꯠꯂꯨꯕꯒꯤ ꯁꯤꯠꯇꯨꯅ ꯄꯥꯠꯂꯣꯝꯗ ꯑꯣꯏꯅ ꯍꯥꯏꯊꯈ꯭ꯔꯤ꯫ ꯃꯥꯒꯤ ꯃꯇꯧ ꯑꯗꯨꯗ ꯅꯨꯄꯥ ꯑꯗꯨꯁꯨ ꯆꯨꯝꯗ꯭ꯔꯤꯡ ꯂꯦꯞꯂꯝꯕꯗꯒꯤ ꯄꯥꯈꯠꯅ ꯍꯥꯏꯔꯛꯏ, "ꯑꯦ, ꯇꯨꯈ꯭ꯔꯦ!" ꯅꯨꯄꯤ ꯑꯅꯤꯗꯨꯁꯨ ꯄꯥꯇꯣꯟꯗ ꯂꯩꯔꯝꯕꯗꯒꯤ ꯄꯥꯈꯠꯅ ꯆꯦꯟꯁꯤꯜꯂꯛꯏ꯫ "ꯂꯩꯍꯥꯎ! ꯂꯩꯍꯥꯎ!" ꯆꯥꯎꯕꯅ ꯀꯣꯏꯆꯦꯟ ꯆꯦꯜꯂꯒ ꯂꯩꯕ ꯑꯗꯨꯗ ꯊꯥꯖꯅ ꯈꯪꯂꯥꯎ ꯂꯥꯎꯈꯠꯂꯛꯏ꯫ "ꯍꯩ! ꯂꯥꯎꯕꯅ ꯀꯥꯟꯅꯔꯣꯏꯁꯦ, ꯈꯨꯠꯁꯦ ꯄꯥꯏꯔꯛꯑꯣ!" ꯑꯁꯤ ꯍꯥꯏꯔꯒ ꯆꯥꯎꯕꯅ ꯊꯥꯖꯒꯤ ꯃꯈꯨꯠ ꯅꯥꯝꯕꯗ ꯌꯦꯡꯂꯒ ꯊꯥꯖꯅ ꯂꯩꯍꯥꯎꯕꯨ ꯆꯤꯡꯈꯠꯂꯤ꯫ ꯅꯨꯄꯥ ꯑꯗꯨꯗꯤ ꯇꯧꯐꯝ ꯈꯪꯗꯅ ꯂꯦꯞꯂꯒ ꯂꯩ꯫ ꯂꯩꯍꯥꯎꯁꯨ ꯃꯊꯛꯇ ꯀꯥꯔꯛꯏ꯫ ꯑꯗꯨꯒ ꯇꯔꯨ ꯇꯔꯨ ꯅꯨꯄꯥ ꯑꯗꯨꯗ ꯌꯦꯡꯂꯛꯏ꯫ ꯃꯈꯣꯏꯅ ꯑꯗꯨꯃꯥꯏꯅ ꯂꯩꯔꯤꯉꯩ ꯅꯨꯄꯥꯗꯨꯅ ꯈꯪꯍꯪ ꯍꯪꯂꯛꯏ, "ꯅꯣꯏ ꯁꯤꯗ ꯀꯩꯗꯧꯔꯝꯃꯤꯅꯣ?" ꯋꯥꯍꯪ ꯑꯗꯨ ꯃꯣꯏ ꯑꯍꯨꯝ ꯐꯠ ꯌꯦꯡꯅꯩ꯫ ꯉꯥꯏꯍꯥꯛ ꯇꯨꯃꯤꯟꯅ ꯈꯨꯝꯗꯕꯤ ꯂꯩ꯫ ꯑꯗꯨꯒꯤ ꯃꯇꯨꯡ ꯊꯥꯖꯅ ꯈꯨꯝꯂꯛꯏ, "ꯉꯥ ꯌꯥꯝꯅ ꯂꯩꯕ ꯎꯕꯗꯨꯗ ꯁꯨꯝ ꯉꯥ ꯐꯥꯁꯦ ꯍꯥꯏꯗꯅ ꯂꯩꯔꯝꯕꯅꯤ꯫" "ꯑꯣ," ꯅꯨꯄꯥ ꯑꯗꯨꯅ ꯍꯥꯏꯔꯛꯄꯅꯤ꯫ ꯑꯗꯨꯒꯤ ꯃꯇꯨꯡ ꯑꯃꯨꯛ ꯃꯈꯥ ꯇꯥꯔꯛꯏ, "ꯑꯗꯣ ꯃꯇꯨꯡ ꯃꯅꯥꯎ ꯇꯧꯒꯅꯨ꯫ ꯃꯄꯨ ꯈꯪꯗꯅ ꯃꯤꯒꯤ ꯃꯄꯣꯠ ꯃꯔꯜ ꯁꯣꯛꯄ ꯍꯧꯅꯗꯦ꯫ ꯃꯤꯅ ꯎꯔꯗꯤ ꯋꯥꯈꯜ ꯂꯥꯟꯅ ꯈꯜꯂꯅꯤ꯫ ꯅꯣꯏ ꯑꯉꯥꯡ ꯉꯥꯛꯇꯅꯤ꯫ ꯃꯤꯅ ꯂꯥꯟꯅ ꯍꯥꯏꯕꯤꯕꯗꯣ ꯅꯨꯡꯉꯥꯏꯇꯦ꯫" ꯅꯨꯄꯥ ꯑꯗꯨꯅ ꯍꯥꯏꯔꯛꯄ ꯋꯥ ꯑꯗꯨꯗ ꯃꯈꯣꯏ ꯑꯍꯨꯝꯗꯨ ꯈꯔꯗꯤ ꯐꯩ꯫ ꯂꯩꯍꯥꯎ ꯑꯃꯨꯛ ꯅꯨꯄꯥ ꯑꯗꯨꯗ ꯁꯨꯡꯌꯦꯡ ꯌꯦꯡꯗꯅ ꯍꯥꯏꯔꯛꯏ, "ꯑꯗꯣ ꯁꯨꯃꯥꯏꯅ ꯇꯧꯏ ꯍꯥꯏꯁꯦ ꯃꯥꯃ ꯁꯅꯥꯍꯜꯗ ꯍꯥꯏꯒꯅꯨ꯫ ꯃꯥꯃ ꯈꯛꯇ ꯅꯠꯇꯦ, ꯀꯅꯥꯝꯇꯗ ꯍꯥꯏꯒꯅꯨ꯫ ꯑꯩꯈꯣꯏ ꯃꯇꯨꯡ ꯃꯅꯥꯎꯁꯨ ꯇꯧꯔꯔꯣꯏ꯫" ꯋꯥꯗꯨ ꯇꯥꯕꯗ ꯅꯨꯄꯥꯗꯨꯒꯤ ꯃꯤꯠꯌꯦꯡ ꯑꯗꯨ ꯂꯩꯍꯥꯎꯗ ꯊꯝꯂꯛꯏ꯫ ꯃꯥ ꯑꯇꯩꯗ ꯍꯥꯟꯅ ꯎꯗꯦ꯫ ꯂꯩꯍꯥꯎꯒꯤ ꯃꯥꯏꯊꯣꯡ ꯔꯥꯁꯤ ꯍꯥꯞꯂꯤꯕ ꯂꯥꯎꯇꯛ ꯇꯧꯕ ꯃꯤꯠ ꯑꯗꯨꯗ ꯍꯥꯟꯅ ꯇꯥꯔꯛꯏ ꯃꯤꯠꯐꯝ ꯑꯗꯨ꯫ ꯑꯗꯨꯒꯤ ꯃꯇꯨꯡ ꯀꯣꯏꯗꯥꯅ ꯃꯥꯏ, ꯏꯁꯤꯡꯅ ꯆꯣꯠꯄꯒꯤ ꯏꯅꯞ ꯅꯞꯁꯤꯜꯂꯒ ꯂꯩꯔꯤꯕ ꯈꯗꯥꯡ, ꯌꯥꯎꯐꯥꯠꯇꯕ ꯁꯝ, ꯑꯗꯨꯒ ꯑꯃꯨꯛꯁꯨ ꯃꯤꯠꯌꯦꯡ ꯍꯥꯏꯒꯠꯇꯨꯅ ꯌꯦꯡꯕ ꯉꯝꯗꯕ ꯀꯣꯏꯂꯩ ꯂꯩꯔꯒ ꯂꯩꯔꯤꯕ ꯅꯨꯄꯤ ꯃꯆꯥ ꯑꯁꯤꯒꯤ ꯃꯑꯣꯡ ꯃꯇꯧ ꯑꯁꯤ ꯄꯨꯝꯅꯃꯛ ꯎꯔꯕ ꯃꯇꯨꯡꯗ ꯃꯀꯣꯛ ꯑꯗꯨ ꯅꯣꯝꯂꯒ ꯍꯥꯏꯔꯛꯏ, "ꯍꯣꯏ, ꯑꯗꯣ ꯅꯣꯏꯕꯨ ꯕꯥꯆꯧꯈꯣꯏꯒꯤ ꯂꯩꯀꯥꯏꯁꯤꯗꯒꯤꯔꯣ?" ꯊꯥꯖꯅ, "ꯕꯥꯆꯧ ꯍꯥꯏꯗꯤ ꯁꯅꯥꯍꯜꯁꯤꯔꯣ? ꯃꯥꯃ ꯁꯅꯥꯍꯜꯂꯣ? ꯑꯧ, ꯃꯣꯏꯒꯤ ꯂꯩꯀꯥꯏꯗꯒꯤꯅꯤ꯫" "ꯑꯣ, ꯑꯗꯨꯗꯤ ꯄꯨꯂꯞ ꯍꯜꯂꯁꯦ, ꯑꯩꯁꯨ ꯍꯜꯂꯗꯧꯅꯤ꯫" "ꯍꯣꯏ, ꯍꯟꯁꯦ꯫ ꯑꯗꯣ ꯅꯪ ꯀꯅꯥꯝꯇꯗ ꯍꯥꯏꯗꯣꯛꯀꯅꯨꯀꯣ꯫" ꯅꯨꯄꯥ ꯑꯗꯨ ꯅꯣꯛꯂꯒ, "ꯍꯥꯏꯗꯣꯛꯑꯣꯏ, ꯍꯥꯏꯗꯣꯛꯑꯣꯏ꯫" ꯃꯈꯣꯏ ꯑꯍꯨꯝꯗꯨ ꯄꯨꯂꯞ ꯍꯜꯂꯛꯏ꯫ ꯑꯁꯨꯝ ꯋꯥꯔꯤ ꯁꯥꯔꯒ ꯂꯥꯛꯄꯗ ꯁꯛ ꯃꯤꯡ ꯂꯣꯏꯅ ꯈꯪꯅꯔꯤ꯫ ꯍꯥꯟꯅꯒꯤ ꯃꯇꯧꯒꯨꯝ ꯂꯩꯁꯥꯕꯤ ꯃꯈꯣꯏ ꯃꯔꯤ ꯑꯗꯨ ꯂꯝꯕꯤꯗ ꯂꯩꯔꯝꯃꯤ꯫ ꯃꯈꯣꯏꯁꯨ ꯃꯈꯣꯏ ꯃꯌꯥꯝꯅ ꯑꯁꯥ ꯀꯌꯥ ꯑꯃ ꯁꯥꯒꯠꯂꯤꯕ ꯅꯨꯄꯥ ꯑꯗꯨꯒ ꯃꯈꯣꯏꯒ ꯌꯥꯝꯅ ꯅꯨꯡꯁꯤꯅꯗꯕ ꯃꯤꯑꯣꯏꯁꯤꯡ ꯑꯁꯤꯒ ꯂꯥꯛꯄ ꯎꯕꯗ ꯈꯣꯏꯗꯧ ꯊꯤꯠꯇꯨꯅ ꯌꯦꯡꯉꯤ꯫ ꯃꯈꯣꯏꯒꯤ ꯃꯇꯧ ꯈꯪꯂꯕ ꯊꯥꯖ ꯃꯈꯣꯏꯒꯤ ꯃꯅꯥꯛ ꯌꯧꯕꯗ ꯍꯧꯅ ꯍꯦꯛꯇ ꯍꯥꯏꯔꯛꯏ, "ꯗꯥ ꯌꯥꯏꯐꯕ, ꯑꯩꯈꯣꯏ ꯂꯩꯀꯥꯏꯁꯦ ꯃꯤ ꯌꯥꯝꯅ ꯐꯕꯅꯦ, ꯑꯗꯣ ꯃꯤ ꯐꯔꯤ ꯃꯇꯤꯛ ꯃꯤꯔꯦꯝꯁꯨ ꯌꯥꯝ ꯂꯩꯕꯅꯤ꯫ ꯆꯦꯛꯁꯤꯜꯂꯨ, ꯅꯨꯄꯥ ꯎꯕ ꯌꯥꯗꯕ ꯅꯨꯄꯤ ꯌꯥꯝꯅ ꯂꯩꯕꯅꯤ꯫" ꯌꯥꯏꯐꯕꯅ, "ꯊꯥꯖꯅ ꯆꯦꯛꯁꯤꯟꯋꯥ ꯃꯌꯥꯝ ꯑꯃ ꯍꯥꯏꯕꯤꯔꯦ꯫ ꯑꯩꯁꯨ ꯁꯤꯗꯒꯤ ꯆꯦꯛꯁꯤꯟꯕ ꯇꯥꯔꯦ꯫" ꯅꯨꯄꯥꯗꯨꯗꯤ ꯈꯪꯖꯕ ꯅꯠꯇꯦ, ꯊꯥꯖꯒꯤ ꯋꯥ ꯑꯗꯨꯗ ꯐꯥꯒꯤ ꯑꯣꯏꯅ ꯋꯥꯔꯤ ꯅꯨꯡꯉꯥꯏꯅꯕ ꯍꯥꯏꯖꯤꯟꯕ ꯍꯥꯏꯕ ꯑꯗꯨꯅꯤ꯫ ꯃꯈꯣꯏ ꯃꯔꯤꯗꯨꯗꯤ ꯀꯔꯤꯕꯨ ꯍꯥꯏꯔꯨꯅꯤ, ꯈꯣꯏꯗꯧ ꯊꯤꯠꯅ ꯌꯦꯡꯂꯒ ꯂꯩꯍꯧꯏ꯫ ꯅꯨꯃꯤꯠ ꯈꯔꯅꯤꯗꯤ ꯍꯧꯈ꯭ꯔꯦ꯫ ꯊꯥꯖ ꯑꯃꯗꯤ ꯆꯥꯎꯕꯗꯤ ꯌꯥꯏꯐ ꯀꯥ ꯍꯦꯟꯅ ꯄꯨꯜꯂꯤ꯫ ꯌꯥꯏꯐꯕꯅ ꯂꯩꯍꯥꯎꯕꯨ ꯅꯨꯡꯁꯤ ꯄꯥꯝꯃꯤ, ꯑꯃꯨꯛꯇ ꯌꯥꯍꯜꯂꯨ ꯍꯥꯏꯅ ꯊꯥꯖ ꯑꯃꯗꯤ ꯆꯥꯎꯕꯗ ꯍꯥꯏꯔꯛꯏ꯫ ꯃꯈꯣꯏ ꯑꯅꯤꯁꯨ ꯏꯔꯥꯏ ꯂꯥꯏꯅ ꯍꯣꯏ ꯍꯥꯏꯔꯝꯃꯤ꯫ "ꯅꯨꯡꯉꯥꯏꯅꯤ, ꯃꯣꯏꯒꯤ ꯃꯁꯛ ꯃꯇꯧ ꯐꯖꯕꯤ ꯂꯩꯁꯥꯕꯤꯁꯤꯡ ꯑꯗꯨꯗꯤ ꯃꯃꯥꯡꯗ ꯑꯃꯨꯛꯇ ꯃꯨꯛꯂꯒ ꯆꯠꯊꯒꯦꯅꯦ꯫" ꯑꯁꯨꯝꯅ ꯃꯈꯣꯏ ꯑꯅꯤꯅ ꯂꯥꯛꯇꯨꯅ ꯋꯥꯗꯨ ꯂꯩꯍꯥꯎꯗ ꯍꯥꯏꯔꯤ꯫ ꯂꯝꯕꯤꯗꯅꯤ ꯃꯈꯣꯏ ꯑꯍꯨꯝꯁꯨ ꯁꯤꯡꯖꯨ ꯆꯥꯕ ꯑꯣꯏꯅ ꯑꯁꯨꯝ ꯆꯠꯂꯤ꯫ ꯂꯩꯍꯥꯎꯅ, "ꯑꯁ, ꯑꯩ ꯇꯜꯂꯤꯗ, ꯀꯧꯁꯨ ꯀꯧꯅꯗꯕ ꯅꯨꯄꯥꯗꯨꯗ ꯑꯩꯒ ꯀꯃꯥꯏꯅ ꯈꯪꯅꯗꯣꯏꯅꯣ?" ꯊꯥꯖꯅ, "ꯑꯦ, ꯌꯥꯝꯅ ꯀꯧꯅꯕ ꯄꯥꯝꯃꯗꯤ ꯃꯅꯤꯡ ꯂꯩꯀꯥꯏꯒꯤ..." ꯋꯥꯗꯨ ꯂꯣꯏꯗ꯭ꯔꯤꯉꯩ ꯂꯩꯍꯥꯎ ꯐꯠ ꯍꯥꯏꯔꯛꯏ, "ꯀꯩꯅꯣꯍꯦ, ꯇꯥꯅꯤꯡꯗꯦ, ꯆꯠꯂꯣ ꯑꯁ꯭ꯋꯥꯏꯗ꯫" ꯆꯥꯎꯕꯅ ꯑꯃꯨꯛ ꯍꯥꯏꯔꯛꯏ, "ꯂꯩꯍꯥꯎ, ꯅꯪ ꯗꯥ ꯌꯥꯏꯐꯕꯒ ꯈꯪꯅꯔꯣ, ꯌꯥꯝꯅ ꯒ꯭ꯌꯥꯟ ꯇꯥꯕꯅꯤ꯫ ꯑꯗꯨꯒꯤꯁꯨ ꯃꯊꯛꯇꯅꯦ, ꯃꯥꯒ ꯈꯪꯅꯔꯒ ꯃꯈꯣꯏ ꯃꯔꯤꯗꯣ ꯃꯣꯏꯒꯤ ꯃꯃꯥꯡꯗ ꯑꯝꯇ ꯅꯩꯊꯁꯦ꯫" "ꯀꯩꯅꯣ ꯅꯩꯗꯣꯏꯁꯦ?" ꯅꯥꯀꯟ ꯑꯃꯗꯒꯤ ꯌꯥꯝꯅ ꯀꯥꯛꯄ ꯈꯣꯟꯐꯝꯗ ꯍꯥꯏꯔꯛꯄꯅꯤ꯫ ꯃꯈꯣꯏ ꯑꯍꯨꯝꯁꯨ ꯌꯦꯡꯊꯣꯛꯏ꯫ ꯂꯩꯁꯥꯕꯤ ꯐꯖꯕꯤ ꯑꯐꯥꯎꯕꯤ ꯃꯔꯤꯗꯨ ꯑꯣꯏꯔꯒ ꯂꯩꯔꯝꯃꯤ꯫ ꯃꯈꯣꯏ ꯃꯔꯤꯗꯨ ꯂꯩꯍꯥꯎꯈꯣꯏꯒꯤ ꯃꯅꯥꯛꯇ ꯆꯪꯁꯤꯜꯂꯛꯏ꯫ ꯑꯍꯨꯝꯗꯨꯁꯨ ꯑꯁꯨꯝ ꯂꯩ꯫ ꯃꯈꯣꯏ ꯃꯔꯤꯒꯤ ꯃꯔꯛꯇꯒꯤ ꯍꯥꯟꯅꯗꯒꯤ ꯑꯗꯨꯃꯛ ꯑꯁꯥꯎꯕꯒꯤ ꯁꯛꯐꯝꯗ ꯂꯩꯔꯕ ꯅꯨꯄꯤ ꯑꯃꯅ ꯍꯥꯏꯔꯛꯏ, "ꯃꯁꯛ ꯈꯨꯊꯤ ꯑꯁꯤꯒ ꯅꯨꯄꯥ ꯎꯕ ꯌꯥꯗ꯭ꯔꯤꯅꯤ ꯅꯣꯏ, ꯍꯥ? ꯅꯨꯄꯥ ꯑꯃ ꯍꯦꯛ ꯎꯕꯗ ꯅꯞꯁꯟꯗꯣꯏꯒ ꯈꯣꯠꯆꯤꯟꯗꯣꯏꯒ꯫" ꯋꯥꯔꯤ ꯑꯗꯨ ꯆꯥꯎꯕ ꯑꯃꯗꯤ ꯊꯥꯖ ꯀꯌꯥ ꯍꯩꯅꯗ꯭ꯔꯤ꯫ ꯇꯥꯕꯗꯁꯨ ꯌꯥꯝꯅ ꯅꯨꯡꯉꯥꯏꯇꯕ ꯍꯥꯏꯕꯗꯨ ꯑꯣꯏꯔꯤ꯫ ꯑꯗꯨꯕꯨ ꯊꯥꯖꯗꯤ ꯃꯆꯤꯟ ꯑꯗꯨꯝ ꯈꯨꯝꯃꯤ꯫ "ꯑꯣꯏ, ꯇꯥꯅꯤꯡꯗꯦ꯫ ꯃꯊꯣꯡ ꯃꯔꯝ ꯈꯪꯗꯅ ꯆꯀꯠ ꯆꯀꯠ ꯉꯥꯡꯒꯅꯨ꯫ ꯍꯟꯗꯣꯛꯑꯣ, ꯁ꯭ꯋꯥꯏꯗ ꯆꯠꯀꯦ꯫ ꯂꯝꯕꯤꯒ ꯊꯠꯂꯛꯀꯅꯨ꯫" ꯃꯈꯣꯏ ꯑꯍꯨꯝꯗꯨ ꯆꯠꯀꯦ ꯍꯥꯏꯅ ꯇꯧꯏ, ꯑꯗꯨꯕꯨ ꯃꯈꯣꯏ ꯃꯔꯤꯅ ꯊꯠꯆꯤꯜꯂꯛꯏ꯫ ꯃꯈꯣꯏ ꯃꯌꯥꯝ ꯃꯔꯛꯇꯒꯤ ꯅꯨꯄꯤ ꯑꯃꯅ ꯍꯥꯏꯔꯛꯏ, "ꯑꯣꯏ, ꯂꯩꯍꯥꯎ ꯍꯥꯏꯕꯤ, ꯁꯛ ꯊꯤꯕꯤ, ꯀꯩꯒꯤꯅꯣ ꯅꯪꯅ ꯌꯥꯏꯐꯕꯗ ꯏꯔꯥꯡ ꯇꯧꯏ ꯍꯥꯏꯁꯦ?" ꯍꯟꯗꯛꯀꯤ ꯋꯥꯗꯨꯗ ꯂꯩꯍꯥꯎꯅ ꯍꯥꯏꯔꯛꯏ, "ꯑꯩꯅ ꯏꯔꯥꯡ ꯇꯧꯏ ꯍꯥꯏꯕ? ꯑꯣꯏ, ꯑꯩꯈꯣꯏꯗꯤ ꯁꯛ ꯊꯤꯔꯁꯨ ꯅꯣꯏꯗꯧꯅ ꯅꯨꯄꯥꯗ ꯏꯔꯥꯡ ꯇꯧꯕꯗꯤ ꯍꯩꯖꯗꯦ꯫ ꯅꯣꯏꯅ ꯁ꯭ꯋꯥꯏꯗ ꯁꯨꯝ ꯆꯥꯔꯒ ꯂꯩꯔꯤꯁꯦ ꯅꯌꯨꯝꯗ ꯊꯕꯛ ꯂꯩꯇ꯭ꯔꯣ ꯍꯥ?" "ꯏꯁ, ꯊꯕꯛ ꯐꯕꯤꯅꯤꯍꯦ ꯍꯥ? ꯀꯛꯏ ꯆꯨꯕꯤ, ꯅꯁꯛꯅꯦꯅ ꯏꯊꯤ ꯍꯦꯛ ꯊꯤꯔꯗꯅ ꯅꯨꯄꯥꯒ ꯑꯝꯇ ꯐꯪꯉꯔꯣꯏ ꯏꯕꯦꯝꯃ ꯅꯪ꯫" "ꯅꯨꯄꯥ ꯐꯪꯗ꯭ꯔꯁꯨ ꯀꯥꯏꯗꯦ, ꯅꯣꯏꯗꯧꯅ ꯌꯥꯝꯅ ꯂꯦꯝꯗꯅ ꯅꯨꯄꯥ ꯊꯤꯗꯣꯏ ꯁꯔꯨꯛ ꯌꯨꯝꯒ ꯑꯃꯠꯇ ꯄꯥꯟꯖꯔꯔꯣꯏꯗ ꯑꯩ꯫" ꯂꯩꯍꯥꯎꯅ ꯑꯁꯨꯝꯅ ꯈꯨꯝꯂꯁꯨ ꯋꯥ ꯀꯌꯥ ꯉꯥꯡꯗꯕ ꯆꯥꯎꯕꯅ ꯍꯥꯏꯔꯛꯏ, "ꯀꯔꯤꯒꯤ ꯄꯥꯜꯂꯣꯏꯗꯣꯏꯅꯣ ꯂꯩꯍꯥꯎ? ꯅꯪꯅꯦ ꯗꯥ ꯌꯥꯏꯐꯕꯅ ꯍꯥꯏꯕꯗꯣ ꯌꯥꯔꯣ, ꯑꯗꯨꯒ ꯃꯣꯏ ꯃꯔꯤꯁꯤꯒꯤ ꯃꯥꯡꯗ ꯅꯩꯈꯥꯏꯁꯤ꯫" ꯊꯥꯖꯅ ꯑꯃꯨꯛ, "ꯅꯩꯈꯥꯏꯗꯧꯅꯤ꯫ ꯃꯣꯏꯒ ꯑꯣꯟꯁꯤꯟꯅꯕꯁꯦ ꯈꯣꯏꯗꯧꯁꯦ ꯁꯨꯝ ꯁꯥꯎꯒꯠꯀꯦ ꯁꯥꯎꯒꯠꯀꯦ ꯇꯧꯏ꯫ ꯆꯠꯁꯤ ꯂꯥꯛꯑꯣꯁꯦ꯫" ꯑꯁꯤ ꯍꯥꯏꯔꯒ ꯂꯦꯞꯁꯤꯜꯂꯒ ꯂꯩꯔꯤꯗꯨ ꯐꯠ ꯏꯟꯊꯣꯛꯂꯒ ꯃꯈꯣꯏ ꯃꯔꯤꯗꯣ ꯃꯌꯥꯏꯗꯨ ꯊꯨꯕꯛ ꯁꯝꯂꯒ ꯆꯠꯈ꯭ꯔꯤ꯫ ꯍꯧꯖꯤꯛ ꯆꯥꯎꯕꯒꯤ ꯋꯥ ꯑꯗꯨꯗ ꯃꯔꯤꯗꯨꯗꯤ ꯏꯉꯛ ꯉꯛꯅ ꯂꯩꯍꯧꯏ꯫ ꯑꯁꯨꯝꯅ ꯆꯥꯎꯕꯒ ꯊꯥꯖꯒꯅ ꯍꯥꯏꯃꯟꯕ ꯑꯗꯨꯗ ꯂꯩꯍꯥꯎꯁꯨ ꯌꯥꯔꯦ꯫ ꯊꯥꯁꯅꯥ ꯂꯣꯏꯅ ꯈꯪꯉꯤ꯫ ꯁꯅꯥꯍꯜꯁꯨ ꯈꯪꯕꯗꯒꯤ ꯁꯅꯥꯍꯜꯒꯤ ꯅꯨꯄꯤ ꯂꯥꯛꯇꯨꯅ ꯑꯉꯥꯡ ꯑꯅꯤꯒꯤ ꯃꯔꯝꯗ ꯋꯥꯔꯤ ꯀꯌꯥ ꯑꯃ ꯁꯥꯟꯅꯩ꯫ ꯍꯌꯦꯡꯋꯥꯏ ꯃꯇꯤꯛ ꯆꯥꯔꯕ ꯀꯥꯟꯗ ꯂꯨꯍꯣꯡ ꯈꯣꯡꯗꯣꯡꯕ ꯆꯥꯎꯅ ꯁꯤꯟꯁꯤ ꯍꯥꯏꯗꯨꯅ ꯐꯥꯎꯕ ꯌꯥꯅꯔꯤ꯫ ꯌꯥꯏꯐꯕꯒꯤ ꯃꯃꯥꯁꯨ ꯂꯥꯛꯇꯨꯅ ꯊꯥꯁꯅꯥꯒ ꯋꯥꯔꯤ ꯁꯥꯟꯅꯩ꯫ ꯇꯧꯔꯛꯏꯕ ꯃꯑꯣꯡ ꯑꯁꯤꯗ ꯃꯈꯣꯏ ꯃꯔꯤꯗꯤ ꯄ꯭ꯔꯣꯛ ꯄ꯭ꯔꯣꯛ ꯆꯥꯛꯏ꯫ ꯆꯥꯎꯕꯒ ꯊꯥꯖꯒꯗꯤ ꯅꯨꯡꯉꯥꯏꯖꯕꯤ ꯑꯣꯏꯔꯤ꯫ ꯌꯥꯏꯐꯕ ꯑꯃꯗꯤ ꯂꯩꯍꯥꯎ ꯂꯝꯕꯤꯒꯤ ꯃꯇꯥꯏ ꯑꯗꯨꯗ ꯋꯥꯔꯤ ꯁꯥꯔꯒ ꯆꯠꯂꯤ꯫ ꯃꯈꯣꯏ ꯑꯅꯤꯒꯤ ꯃꯅꯤꯡꯗꯅ ꯈꯔ ꯂꯥꯞꯅ ꯆꯥꯎꯕ ꯑꯃꯗꯤ ꯊꯥꯖ ꯆꯠꯂꯤ꯫ ꯃꯈꯣꯏꯅ ꯑꯁꯨꯝ ꯂꯥꯛꯄꯗ ꯃꯈꯣꯏ ꯃꯔꯤꯗꯣ ꯃꯆꯤꯟꯒ ꯂꯣꯏꯅ ꯄꯦꯠꯊꯔꯒ ꯃꯥꯡꯗ ꯆꯠꯂꯤꯕ ꯌꯥꯏꯐꯕ ꯑꯃꯗꯤ ꯂꯩꯍꯥꯎꯗ ꯌꯦꯡꯉꯤ꯫ ꯑꯗꯨ ꯎꯕꯗ ꯊꯥꯖꯅ ꯀꯂꯛ ꯄꯦꯟꯅ ꯍꯥꯏꯔꯛꯏ, "ꯅꯨꯡꯉꯥꯏꯔꯦ꯫ ꯈꯨꯖꯤꯟ ꯁꯦꯡꯕꯤ, ꯍꯩꯕꯤ ꯇꯩꯕꯤꯁꯤꯡꯁꯤꯗꯤ ꯑꯗꯨꯝ ꯄ꯭ꯔꯣꯛ ꯄ꯭ꯔꯣꯛ ꯆꯥꯛꯁꯅꯨ꯫" ꯊꯥꯖꯅ ꯍꯥꯏꯔꯛꯄꯅꯤ꯫ ꯆꯥꯎꯕꯅ ꯑꯃꯨꯛ ꯍꯥꯏꯔꯛꯏ, "ꯑꯗꯨꯅꯤ ꯍꯥꯏꯁꯦ, ꯋꯥꯇꯣꯟꯅ ꯋꯥꯡꯂꯒ ꯀ꯭ꯋꯥꯛꯅ ꯐꯝꯗꯦꯛꯑꯦ ꯍꯥꯏꯗꯣ꯫ ꯑꯩꯃꯛ ꯉꯥꯏꯔꯦ ꯍꯥꯏꯗꯨꯅ ꯆꯠꯂꯗꯤ ꯑꯩꯉꯣꯟꯗꯒꯤ ꯍꯦꯟꯕ ꯑꯃ ꯑꯗꯨꯝ ꯂꯥꯛꯀꯅꯤ꯫ ꯍꯣꯅꯦ, ꯈꯔ ꯈꯔ ꯅꯣꯜꯂꯨꯛꯄ ꯇꯝꯁꯤ꯫" ꯃꯈꯣꯏ ꯃꯔꯤ ꯑꯗꯨꯁꯨ ꯇꯥꯏ꯫ ꯃꯈꯣꯏ ꯃꯔꯤꯒꯤ ꯃꯔꯛ ꯑꯗꯨꯗꯒꯤ ꯑꯃꯅ ꯀꯞꯂꯤ ꯀꯞꯂꯤ ꯍꯥꯏꯔꯛꯏ, ꯃꯣꯏꯒꯤ ꯂꯩꯍꯥꯎ ꯍꯥꯏꯕꯤ ꯑꯁꯤꯅ ꯑꯩꯈꯣꯏꯗꯒꯤ ꯀꯩ ꯍꯦꯟꯗꯅ ꯑꯁꯤꯒꯤ ꯌꯥꯏꯐꯕ ꯍꯥꯏꯕ ꯑꯁꯤꯅ ꯃꯉꯣꯟꯗ ꯂꯧꯈ꯭ꯔꯤꯅꯣꯕ?" "ꯑꯗꯨꯅꯦ ꯍꯥꯏꯁꯦ, ꯑꯩꯅꯗꯤ ꯍꯌꯦꯡꯋꯥꯏ ꯐꯥꯎꯕꯒꯤ ꯋꯥꯈꯜ ꯐꯥꯎꯕ ꯂꯣꯏꯅ ꯁꯥꯒꯠꯄ ꯂꯣꯏꯔꯨꯔꯦ꯫ ꯑꯁꯤꯒꯤ ꯅꯨꯄꯤ ꯑꯅꯤꯁꯤꯅ ꯃꯔꯣꯜ ꯑꯃ ꯃꯤ ꯀꯔꯦꯝꯅꯕ ꯀꯜꯂꯤꯕ꯫" ꯃꯈꯣꯏꯅ ꯉꯥꯡꯕ ꯑꯗꯨ ꯃꯌꯦꯛ ꯁꯦꯡꯗ꯭ꯔꯁꯨ ꯃꯃꯤ ꯁꯥꯃꯤ ꯇꯥꯏ꯫ ꯑꯗꯨ ꯇꯥꯔꯒ ꯊꯥꯖꯅ ꯍꯥꯏꯔꯛꯏ, "ꯆꯥꯎꯕ, ꯁ꯭ꯋꯥꯏꯁꯦ ꯅꯨꯡꯁꯤꯠ ꯑꯁꯥꯕ ꯁꯤꯠꯂꯤ, ꯈꯔ ꯌꯥꯡꯅ ꯑꯝꯇ ꯆꯠꯁꯤꯜꯂꯛꯑꯣ꯫" ꯑꯁꯤ ꯍꯥꯏꯔꯒ ꯃꯈꯣꯏ ꯑꯍꯨꯝꯁꯨ ꯆꯠꯈ꯭ꯔꯦ꯫ ꯑꯁꯨꯝꯅ ꯅꯥꯄꯜ ꯇꯧꯔꯤꯕ ꯑꯗꯨꯒꯤ ꯅꯣꯟꯈꯠꯂꯛꯂꯤꯕ ꯃꯉꯛ ꯑꯗꯣ ꯇꯦꯛꯊꯔꯛꯄ ꯅꯠꯇꯅ ꯀꯔꯤꯁꯨ ꯎꯄꯥꯏ ꯂꯩꯇꯦ꯫ ꯃꯈꯣꯏ ꯃꯔꯤ ꯑꯗꯣ ꯑꯩꯃꯛ ꯉꯥꯏꯔꯦ ꯍꯥꯏꯅ ꯆꯠꯂꯨꯕ ꯑꯗꯨꯅ ꯌꯥꯝꯅ ꯆꯥꯛꯅ ꯂꯦꯟꯈꯤꯔꯝꯃꯤ꯫ ꯑꯗꯨꯒ ꯃꯔꯨꯞ ꯑꯍꯨꯝ ꯑꯗꯨꯗꯤ ꯌꯥꯝꯅ ꯅꯨꯡꯉꯥꯏꯅ ꯅꯨꯡꯁꯤꯅꯅ ꯑꯗꯨꯃꯛ ꯂꯦꯟꯈꯤꯔꯝꯃꯤ꯫